Welcome to Manipuri Story Collection Official. ꯆꯠꯈ꯭ꯔꯦ꯫ ꯂꯩꯁꯅꯥꯒꯤ ꯄꯥꯎꯈꯨꯝꯁꯤꯗ ꯅꯣꯡꯗꯥꯏꯔꯦꯝꯕ ꯈꯨꯠꯁꯥꯁꯤꯡꯗꯨ ꯄꯥꯏꯁꯤꯟꯅꯩ꯫ ꯃꯣꯡ ꯍꯥꯗ ꯍꯧꯒꯠꯂꯛꯏ꯫ ꯇꯦꯡꯀꯣꯠꯇ ꯌꯥꯎꯔꯤꯕ ꯑꯦꯟꯁꯥꯡꯗꯨꯕꯨ ꯃꯤꯠ ꯆꯣꯏꯊꯣꯛꯇ ꯌꯦꯡꯂꯛꯏ꯫ ꯃꯇꯧ ꯀꯔꯝꯅ ꯅꯣꯡꯗꯥꯏꯔꯦꯝꯕꯅ ꯏꯆꯟꯒꯤ ꯈꯨꯠꯀꯤ ꯃꯍꯥꯎ ꯈꯪꯂꯝꯂꯤꯕꯅꯣ? ꯃꯁꯤꯒꯤ ꯃꯔꯝꯁꯨ ꯂꯩꯔꯤ꯫ ꯑꯗꯨꯕꯨ ꯂꯩꯔꯤꯕ ꯃꯔꯝꯁꯤꯗꯤ ꯅꯣꯡꯗꯥꯏꯔꯦꯝꯕꯒꯤ ꯅꯥꯛꯇ ꯂꯦꯞꯂꯤꯕ ꯃꯔꯨꯞꯁꯤꯡ ꯑꯁꯤꯅ ꯈꯪꯕ ꯉꯝꯗ꯭ꯔꯦ꯫ ꯏꯅꯥꯎꯕꯅ ꯇꯞꯅ ꯀꯧꯖꯔꯛꯏ, "ꯏꯕꯥꯏ꯫" ꯅꯣꯡꯗꯥꯏꯔꯦꯝꯕꯒꯤ ꯈꯖꯥꯏꯗ ꯀꯔꯦꯝꯅꯕꯒꯤ ꯃꯤꯅꯣꯛ ꯐꯠ ꯎꯊꯣꯔꯛꯏ꯫ ꯑꯗꯨꯒ ꯂꯩꯁꯅꯥꯗꯁꯨ ꯌꯦꯡꯂꯒ ꯍꯪꯂꯛꯏ, "ꯑꯩ ꯂꯥꯛꯀꯅꯤ ꯈꯪꯈꯤꯕ꯭ꯔꯥ? ꯑꯩ ꯂꯥꯛꯀꯅꯤ ꯍꯥꯏꯕꯗꯒꯤ ꯍꯟꯈꯤꯕ꯭ꯔꯥ? ꯃꯥꯅ ꯑꯩꯕꯨ ꯍꯪꯂꯝꯗꯕ꯭ꯔꯥ?" ꯃꯉꯛ ꯍꯥꯏ ꯂꯩꯁꯅꯥꯗꯣ ꯈꯪꯈꯤꯗꯦ, ꯍꯪꯂꯝꯈꯤꯗꯦ ꯍꯥꯏꯕꯒꯨꯝ꯫ ꯅꯣꯡꯗꯥꯏꯔꯦꯝꯕꯗꯤ ꯊꯥꯖꯗꯕꯒꯤ ꯃꯤꯅꯣꯛ ꯍꯦꯟꯅ ꯅꯣꯛꯏ, ꯑꯗꯨꯒ ꯃꯈꯣꯜ ꯊꯣꯛꯅ ꯁꯣꯜꯂꯛꯏ, "ꯍꯧꯖꯤꯛꯁꯨ ꯃꯥ ꯑꯩꯕꯨ ꯍꯩꯅꯗ꯭ꯔꯤ꯫ ꯃꯥꯅ ꯈꯪꯗꯕ ꯑꯃ ꯂꯩꯔꯦ꯫" ꯃꯥꯅ ꯁꯣꯜꯂꯛꯏꯕꯗꯨ ꯂꯧꯁꯤꯟꯕ ꯉꯝꯗꯦ ꯑꯍꯨꯝꯗꯨꯅ꯫ ꯇꯌꯥꯜꯗꯤ ꯅꯣꯡꯗꯥꯏꯔꯦꯝꯕꯒꯤ ꯃꯤꯠꯇ ꯃꯨꯟꯅ ꯌꯦꯡꯂꯤ꯫ ꯇꯌꯥꯜꯅ ꯅꯣꯡꯗꯥꯏꯔꯦꯝꯕꯒꯤ ꯃꯐꯝꯗ ꯆꯤꯡꯅꯕ ꯂꯩꯔꯛꯄꯗꯨ ꯃꯤꯀꯨꯞꯁꯤꯅ ꯈꯪꯍꯦꯟ ꯍꯦꯟꯒꯠꯂꯛꯄꯒꯨꯝ ꯐꯥꯎꯍꯜꯂꯤ꯫ ꯅꯣꯡꯗꯥꯏꯁꯨ ꯁꯣꯟꯕ ꯂꯦꯞꯇ꯭ꯔꯤ꯫ "ꯉꯁꯤꯁꯨ ꯃꯥ ꯈꯥꯕꯕꯨ ꯅꯨꯡꯁꯤꯔꯤꯕ ꯑꯣꯏꯔꯦꯀꯣ꯫ ꯑꯉꯛꯄꯅꯤ꯫" ꯈꯥꯕ ꯄꯜꯂꯛꯄꯗ ꯂꯩꯁꯅꯥ ꯊꯣꯛꯈꯤꯕꯗꯨ ꯇꯝꯊꯣꯔꯛꯏ꯫ "ꯃꯥꯅ ꯆꯠꯈꯤꯕꯗꯣ ꯈꯥꯕ ꯂꯥꯛꯄꯗꯩꯅꯤ꯫" ꯏꯅꯥꯎꯕꯅ ꯉꯛꯅ, "ꯑꯦ, ꯈꯥꯕ ꯂꯥꯛꯑꯝꯕ꯭ꯔꯣ?" "ꯎꯝ꯫" ꯃꯉꯛ ꯅꯣꯝꯃꯤ ꯂꯩꯁꯅꯥ ꯇꯌꯥꯜꯅ ꯈꯪꯅꯤꯡꯅ, "ꯀꯔꯤ ꯀꯔꯤ ꯍꯥꯏꯅꯈꯤ?" ꯅꯣꯡꯗꯥꯏꯔꯦꯝꯕꯗꯤ ꯀꯅꯥꯁꯨ ꯌꯦꯡꯈꯤꯗ꯭ꯔꯦ꯫ ꯃꯥꯡꯂꯣꯝꯗ ꯆꯨꯝꯗ꯭ꯔꯤꯡ ꯊꯝꯈ꯭ꯔꯦ ꯃꯤꯠꯌꯦꯡꯗꯣ꯫ ꯂꯩꯁꯅꯥꯁꯨ ꯉꯥꯡꯅꯈꯤꯕꯁꯤꯡꯗꯨ ꯁꯝꯂꯞꯅ ꯇꯝꯂꯛꯏ꯫ "ꯈꯥꯕꯅ ꯏꯆꯟꯕꯨ ꯅꯨꯡꯁꯤꯔꯤ ꯍꯥꯏ꯫ ꯏꯆꯟꯅ ꯌꯥꯈꯤꯗꯦ꯫ ꯃꯥꯅ ꯅꯨꯡꯁꯤꯕ ꯂꯩ, ꯃꯥꯒꯤ ꯊꯃꯣꯏꯗꯤ ꯃꯤꯁꯛꯇꯨꯗ ꯁꯤꯟꯅꯈꯤꯅꯤ ꯍꯥꯏꯔꯝꯂꯒ ꯆꯠꯈꯤ꯫ ꯈꯥꯕꯗ ꯈꯨꯄꯥꯛꯅ ꯊꯥꯔꯝꯃꯤ꯫ ꯑꯩꯅ ꯈꯥꯕꯗꯣ ꯊꯦꯝꯖꯤꯜꯂ ꯊꯥꯈꯤꯕꯅꯤ꯫ ꯃꯣꯏꯒꯤ ꯑꯍꯜ ꯂꯃꯟ ꯄꯨꯔꯛꯑꯒ ꯏꯆꯟꯒꯤ ꯏꯃꯨꯡꯒ ꯋꯥꯔꯤ ꯁꯥꯟꯅꯧꯑꯣꯅ꯫" ꯇꯌꯥꯜ ꯋꯥꯏ ꯁꯪꯕꯒꯤ ꯁꯣꯔ ꯍꯣꯟꯗꯣꯔꯛꯏ꯫ "ꯐꯔꯦꯗ, ꯃꯣꯏ ꯑꯅꯤ ꯍꯟꯖꯤꯟꯅꯈ꯭ꯔꯗꯤ ꯑꯃꯁꯨ ꯑꯃꯁꯨ ꯏꯀꯣꯝ ꯀꯣꯝꯅꯔꯅꯤ꯫ ꯃꯗꯨ ꯑꯣꯏꯊꯣꯛꯄ ꯌꯥꯔꯣꯏ꯫" ꯁꯤꯈꯛ ꯍꯥꯏꯔꯝꯂꯒ ꯅꯣꯡꯗꯥꯏꯔꯦꯝꯕ ꯆꯥꯛꯁꯪꯗꯒꯤ ꯊꯣꯛꯈꯤ꯫ ꯑꯍꯨꯝꯗꯨ ꯊꯣꯛꯈ꯭ꯔꯤꯕ ꯅꯣꯡꯗꯥꯏꯔꯦꯝꯕꯕꯨ ꯌꯦꯡꯂꯒ ꯂꯩꯍꯧꯏ꯫ ꯏꯅꯥꯎꯕꯅ ꯍꯥꯏꯍꯧꯔꯤꯕꯗꯨ ꯅꯣꯡꯗꯥꯏꯔꯦꯝꯕꯁꯨ ꯇꯥꯏ꯫ "ꯅꯠꯇꯦ, ꯃꯥꯅ ꯈꯜꯂꯤꯁꯦ ꯀꯩꯅꯣ ꯍꯥꯏꯕꯅꯤꯗ꯫ ꯃꯤꯒꯤ ꯅꯨꯡꯁꯤꯅꯕꯗ ꯃꯥꯅ ꯑꯁꯨꯛ ꯌꯥꯝ ꯌꯦꯠꯂꯤꯁꯦ ꯃꯕꯨꯛ ꯌꯦꯛꯄ꯭ꯔꯥ ꯍꯥꯏꯕꯅꯤꯗ꯫ ꯆꯤꯟ ꯊꯤꯅꯤꯡꯉꯛꯑꯦ ꯁꯩꯇ ꯑꯣꯏꯕ꯫" ꯇꯌꯥꯜꯅ ꯈꯨꯠ ꯄꯨꯟꯁꯤꯟꯅꯔꯒ ꯀꯔꯤꯅꯣꯃ ꯍꯥꯏꯅꯕ ꯍꯣꯠꯅꯔꯛꯏ꯫ "ꯑꯩꯅ ꯆꯤꯡꯅꯔꯤꯁꯦ ꯆꯨꯝꯗꯧ ꯃꯥꯟꯁꯤꯜꯂꯛꯑꯦ꯫ ꯍꯥꯏꯗꯣꯛꯂꯨꯔꯒ ꯀꯔꯤ, ꯍꯥꯏꯍꯧꯗ꯭ꯔꯒꯅ ꯀꯔꯤ, ꯆꯤꯟ ꯏꯪꯈꯥꯡ ꯊꯣꯛꯄꯁꯨ ꯀꯤ꯫ ꯑꯩꯅ ꯋꯥꯈꯜ ꯁꯦꯔꯥꯟ ꯇꯨꯔꯥꯟ ꯈꯟꯕ ꯑꯣꯏꯔꯝꯃꯗꯤ ꯑꯃꯨꯛ ꯍꯥꯠꯇꯣꯛꯄꯤꯈꯤꯅꯤ꯫ ꯀꯔꯤꯅꯣ ꯇꯧꯈꯠꯂꯛꯏꯗꯨꯅ? ꯑꯃꯐꯥꯎ ꯉꯥꯡꯅ ꯉꯝꯗ꯭ꯔꯤ, ꯅꯪꯁꯨ ꯌꯥꯎꯁꯜꯂꯛꯇꯣꯔꯕ?" ꯅꯣꯡꯗꯥꯏꯔꯦꯝꯕꯁꯨ ꯕꯨꯂꯦꯠꯇꯨ ꯅꯨꯡꯁꯤꯠꯀꯤ ꯃꯥꯡ ꯊꯥꯅ ꯊꯧꯗꯣꯔꯛꯂꯒ ꯏꯆꯟꯍꯣꯏꯒꯤ ꯊꯣꯡꯒꯥꯜ ꯃꯅꯥꯛ ꯌꯧꯐꯥꯠꯇ꯭ꯔꯤꯉꯩꯗ ꯈꯥꯝꯂꯒ ꯀꯣꯜ ꯇꯧꯁꯤꯜꯂꯤ ꯏꯆꯟꯗ꯫ ꯑꯍꯥꯟꯕ ꯇꯧꯕꯗ ꯄꯥꯏꯔꯛꯇꯦ, ꯑꯅꯤꯔꯛ ꯁꯨꯕꯗ ꯄꯥꯏꯔꯛꯏ꯫ ꯈꯥꯕ ꯊꯦꯡꯅꯔꯛꯄꯒꯤ ꯃꯅꯤꯜ ꯂꯩꯔꯤꯕꯤ ꯏꯆꯟꯅꯤ꯫ ꯇꯨꯃꯤꯟ ꯉꯥꯏꯍꯥꯛ ꯂꯩꯖꯒꯦ ꯈꯟꯖꯕꯅꯤ, ꯑꯗꯨꯕꯨ ꯅꯣꯡꯗꯥꯏꯔꯦꯝꯕꯅ ꯑꯌꯦꯠꯄ ꯄꯤꯔꯔꯦ꯫ ꯃꯩ ꯍꯧꯔꯤꯕꯅꯤ ꯏꯆꯟ꯫ ꯑꯌꯥꯛꯄ ꯇꯣꯟꯗ ꯂꯥꯎꯈꯠꯂꯛꯏ꯫ "ꯀꯔꯤ ꯑꯃꯨꯛ ꯇꯧꯔꯦ ꯃꯤꯊꯤꯟꯒꯥꯏ?" "ꯃꯤꯅ ꯐꯣꯟ ꯇꯧꯔꯛꯑꯗꯤ ꯄꯥꯏꯕ ꯀꯩꯗꯧꯒꯦ? ꯅꯋꯥ ꯀꯅꯥꯏ ꯋꯥꯈꯜ ꯈꯜꯂꯨꯒꯦ ꯅꯪ?" ꯃꯈ꯭ꯌꯥ ꯆꯤꯛꯂꯒ ꯂꯥꯎꯁꯤꯜꯂꯤ ꯅꯣꯡꯗꯥꯏꯔꯦꯝꯕꯁꯨ꯫ ꯅꯨꯄꯤꯗꯨ ꯇꯞꯊꯗꯦ, ꯍꯦꯟꯅ ꯀꯟꯈꯠꯂꯛꯏ꯫ "ꯃꯗꯨ ꯅꯉꯣꯟꯗ ꯄꯥꯅꯧ ꯍꯥꯏꯗꯦ꯫ ꯈꯟꯅꯤꯡꯕ ꯏꯋꯥꯒꯤ ꯋꯥꯈꯜ ꯈꯟꯒꯅꯤ꯫ ꯑꯔꯤꯕꯤ, ꯅꯪ ꯍꯥꯠꯇꯣꯛꯎꯔꯣ? ꯅꯪꯁꯤꯕꯨ ꯀꯩ ꯂꯥꯏꯅ ꯁꯥꯔꯛꯄꯅꯣ? ꯑꯩꯉꯣꯟꯗ ꯌꯦꯠꯇ꯭ꯔꯗꯤ ꯂꯩꯕ ꯍꯩꯅꯗꯕ꯭ꯔꯣ ꯅꯪꯁꯦ, ꯍꯥ? ꯀꯌꯥꯝ ꯀꯨꯏꯔꯦ ꯑꯩꯅ ꯅꯪ ꯎꯕ ꯐꯪꯉꯛꯇ꯭ꯔꯤꯁꯦ? ꯑꯩꯅꯔꯣ ꯃꯗꯣ? ꯃꯗꯨꯁꯨ ꯑꯩꯉꯣꯟꯗ ꯇꯥꯏꯅꯗꯣꯏꯔꯣ? ꯑꯗꯨꯒ ꯑꯃꯅ, ꯑꯩꯒꯤ ꯁꯛꯁꯦ ꯅꯪꯉꯣꯟꯗ ꯎꯠꯄꯒꯤ ꯃꯊꯧꯁꯨ ꯇꯥꯗꯦ꯫ ꯅꯈ꯭ꯌꯥꯠꯇꯨ ꯁꯦꯠꯂꯨꯔꯣ ꯅꯪ? ꯅꯆꯤꯟ ꯅꯔꯩꯗꯣ ꯀꯛꯊꯠꯂꯨꯔꯣ? ꯉꯝꯃꯣꯏꯗꯣꯏ ꯃꯥꯟꯕ꯭ꯔꯣ? ꯂꯩꯁꯅꯥ ꯍꯣꯏꯗ ꯅꯪ ꯂꯥꯛꯑꯗꯤ ꯑꯩꯉꯣꯟꯗ ꯍꯥꯏꯕ ꯀꯩꯗꯧꯒꯦ? ꯑꯗꯨꯛ ꯉꯟꯅ ꯍꯜꯂꯤ ꯀꯩꯒꯤꯅꯣ? ꯑꯩ ꯉꯥꯏꯔꯝꯕ ꯌꯥꯗ꯭ꯔꯣ ꯅꯪ?" ꯅꯣꯡꯗꯥꯏꯔꯦꯝꯕꯅ ꯇꯧꯔꯤꯁꯤ ꯀꯩꯅꯣ ꯃꯍꯥꯛ ꯃꯁꯥꯁꯨ ꯋꯥꯈꯜ ꯇꯥꯖꯔꯝꯃꯣꯏ꯫ ꯉꯥꯏꯍꯥꯛꯀꯤ ꯉꯥꯡꯅꯤꯡ ꯉꯥꯡꯅꯤꯡꯕꯗꯨꯅꯤ ꯉꯥꯡꯂꯤꯕ, ꯇꯧꯅꯤꯡ ꯇꯧꯅꯤꯡꯕꯗꯨꯅꯤ ꯇꯧꯔꯤꯕ꯫ ꯉꯥꯡꯊꯣꯔꯛꯂꯤꯕ ꯅꯣꯡꯗꯥꯏꯔꯦꯝꯕꯒꯤ ꯋꯥꯍꯩꯗꯨꯗ ꯏꯆꯟ ꯏ ꯍꯦꯟꯅ ꯍꯥꯏꯒꯠꯂꯛꯏ꯫ ꯄꯤꯁꯨꯝ ꯑꯅꯤ ꯊꯦꯡꯖꯤꯟꯅꯔꯦ꯫ ꯅꯣꯡꯗꯥꯏꯔꯦꯝꯕꯕꯨ ꯍꯥꯠꯅꯤꯡꯕ ꯍꯥꯏꯕꯗꯨ ꯌꯧꯔꯦ꯫ ꯉꯁꯤꯇ ꯅꯠꯇꯦ ꯏꯆꯟꯅ ꯅꯣꯡꯗꯥꯏꯔꯦꯝꯕꯕꯨ ꯍꯥꯠꯅꯤꯡꯕ ꯄꯣꯛꯂꯤꯕ꯫ ꯃꯃꯥꯡꯊꯛꯇꯁꯨ ꯀꯌꯥꯔꯛ ꯍꯥꯠꯅꯤꯡꯕ ꯄꯣꯛꯈ꯭ꯔꯕꯅꯤ꯫ ꯃꯊꯣꯡ ꯃꯔꯝ ꯈꯪꯗꯕ ꯋꯥꯍꯪꯁꯤꯗ ꯏꯆꯟꯒꯤ ꯃꯆꯤꯟꯗꯨ ꯌꯥꯝ ꯊꯨꯅ ꯈꯞꯊꯔꯛꯏ꯫ ꯅꯪꯒꯤ ꯆꯀ꯭ꯔꯤꯗꯨꯗꯤ ꯅꯣꯏ ꯅꯃꯥ ꯅꯄꯥꯗ ꯇꯧ꯫ ꯑꯩꯅ ꯂꯩꯁꯅꯥꯒꯤ ꯃꯅꯥꯛꯇ ꯆꯠꯄꯗ ꯅꯪꯉꯣꯟꯗ ꯍꯥꯏꯗꯣꯏꯁꯦ ꯀꯩꯒꯤꯅꯣ? ꯑꯩꯅ ꯉꯥꯏꯗꯧꯔꯤꯁꯦ ꯀꯩꯒꯤꯅꯣ? ꯆꯒꯠ ꯆꯒꯠ ꯉꯥꯡꯉꯛꯀꯅꯨꯀꯣ, ꯏ ꯌꯥꯝ ꯍꯥꯏꯒꯠꯂꯤꯕꯅꯤ꯫ ꯅꯪꯉꯣꯟꯗ ꯇꯥꯏꯅꯔꯛꯀꯅꯤ, ꯊꯝꯍꯧꯔꯣ꯫" ꯅꯣꯡꯗꯥꯏꯔꯦꯝꯕꯗꯣ ꯅꯣꯛꯄ ꯍꯧꯔꯛꯂꯦ꯫ ꯏꯆꯟꯕꯨ ꯀꯔꯦꯝꯅꯕ ꯃꯇꯧ ꯇꯧꯕ ꯍꯧꯔꯛꯂꯦ꯫ ꯅꯣꯛꯀꯦꯝ ꯍꯥꯏꯒꯦꯝꯅꯗꯨꯅ ꯍꯦꯟꯅ ꯁꯥꯎꯍꯜꯂꯛꯏ꯫ "ꯈꯥꯕꯒ ꯎꯅꯩ ꯍꯥꯏꯗꯥꯏ? ꯎꯖꯅꯤꯡꯕ ꯁꯛꯇꯝꯗꯨ ꯎꯕ ꯐꯪꯂꯕꯅꯤꯅ ꯍꯔꯥꯎꯔꯝꯃꯅꯤ ꯅꯠꯇ꯭ꯔꯣ? ꯃꯣꯏ ꯑꯍꯜ ꯂꯃꯟ ꯄꯨꯔꯛꯀꯅꯤꯁꯨ ꯍꯥꯏꯈꯤ ꯃꯥꯜꯂꯦꯅꯦꯀꯣ꯫ ꯐꯩ ꯐꯩ, ꯍꯣꯠꯅꯧ ꯍꯣꯠꯅꯧ꯫ ꯑꯗꯨꯕꯨ ꯁꯤꯃꯗꯤ ꯍꯥꯏꯕꯤꯒꯦꯍꯦ, ꯀꯔꯤꯒꯨꯝꯕ ꯅꯪꯅ ꯂꯨꯍꯣꯡꯒꯦ ꯈꯜꯂꯛꯄ ꯃꯤꯀꯨꯞꯇ ꯑꯩꯅ ꯀꯩꯗꯧꯔꯛꯀꯦ ꯌꯦꯡꯉꯨ꯫ ꯅꯌꯨꯝꯗ ꯕꯣꯝ ꯂꯪꯁꯤꯜꯂꯛꯀꯗꯕꯅꯦ ꯑꯩꯗꯤ꯫ ꯑꯩꯒꯤ ꯑꯌꯥꯕ ꯌꯥꯎꯗ ꯍꯦꯛ ꯊꯕꯛꯇꯨ ꯇꯧꯔꯝꯃꯕ, ꯍꯥꯠꯇꯣꯛꯀꯗꯕꯅꯤ ꯅꯪ꯫ ꯍꯥꯠꯇꯣꯛꯀꯅꯤ ꯍꯥꯏꯁꯤꯅꯤ꯫ ꯑꯔꯤꯕꯅ ꯑꯔꯤꯕꯤ ꯍꯥꯠꯈ꯭ꯔꯦ ꯍꯥꯏꯕ ꯄꯥꯎꯅ ꯂꯩꯕꯥꯛ ꯋꯥꯔꯤꯅ ꯍꯟꯒꯨꯝꯁꯤ꯫ ꯋꯥꯈꯜ ꯇꯥꯎ, ꯂꯩꯁꯥꯕꯤ ꯑꯔꯤꯕꯤ ꯅꯪ꯫ ꯊꯝꯃꯦ, ꯊꯝꯃꯦ꯫ ꯃꯤ ꯑꯁꯨꯛ ꯎꯁꯤꯠꯇꯕ ꯃꯤꯅꯥꯏ ꯃꯆꯥ!" ꯃꯣꯕꯥꯏꯜꯗꯨ ꯂꯪꯒꯦ ꯇꯧꯏ, ꯑꯗꯨꯕꯨ ꯉꯝꯗꯦ꯫ ꯀꯔꯝꯅꯁꯨ ꯉꯝꯒꯅꯤ? ꯏꯆꯟ ꯄꯥꯝꯕꯩ ꯂꯩꯇ ꯇꯥꯏꯅꯐꯝ ꯈꯪꯗ ꯃꯁꯥꯅ ꯃꯁꯥꯒꯤ ꯁꯝꯗꯣ ꯐꯣꯏꯗꯠꯆꯩ ꯑꯉꯥꯎꯕꯤꯒꯨꯝ꯫ ꯅꯣꯡꯗꯥꯏꯔꯦꯝꯕꯅ ꯏꯆꯟꯕꯨ ꯑꯉꯥꯎꯕꯤ ꯑꯣꯏꯍꯟꯕ ꯉꯁꯤꯅ ꯑꯍꯥꯟꯕ ꯅꯠꯇꯦ꯫ ꯆꯍꯤ ꯌꯥꯝꯃꯛꯂꯦ, ꯃꯥꯅ ꯏꯆꯟꯕꯨ ꯌꯦꯛꯅꯕꯒꯨꯝ ꯑꯣꯠꯂꯛꯄ꯫ ꯏꯆꯟꯅ ꯆꯦꯟꯖꯔꯕꯁꯨ ꯃꯥꯅ ꯇꯥꯟꯅꯔꯒ ꯈꯠꯅꯕ ꯍꯧꯔꯤꯕꯅꯤ꯫ ꯃꯔꯝ ꯂꯩꯇ ꯃꯥꯅ ꯑꯣꯠꯄꯁꯤ ꯇꯤꯟꯅꯕ ꯂꯣꯏꯅꯕ ꯈꯨꯗꯤꯡꯅ ꯈꯪꯉꯤ꯫ ꯏꯆꯟ ꯅꯣꯡꯗꯥꯏꯔꯦꯝꯕ ꯑꯅꯤꯒꯤ ꯑꯆꯨꯝ ꯆꯨꯝꯗ ꯃꯤꯆꯪ ꯈꯣꯝꯅꯔꯛꯄꯗ ꯄꯨꯝꯅꯃꯛ ꯏꯆꯟꯒꯤ ꯃꯥꯏꯀꯩꯗ ꯂꯦꯞꯂꯤꯕꯅꯤ꯫ ꯃꯔꯨꯞ ꯄꯨꯝꯅꯃꯛꯅ ꯏꯆꯟꯒꯤ ꯃꯥꯏꯀꯩꯗ ꯂꯦꯞꯂꯕꯁꯨ ꯊꯧꯅꯥ ꯐꯅ ꯐꯣꯡꯅ ꯏꯆꯟꯗ ꯌꯦꯠꯄ ꯉꯝꯕꯒꯤ ꯃꯔꯝꯁꯨ ꯅꯣꯡꯗꯥꯏꯔꯦꯝꯕꯅ ꯂꯣꯠꯁꯤꯟꯗꯨꯅ ꯊꯝꯂꯤ꯫ ꯀꯅꯥꯒꯤ ꯋꯥꯁꯨ ꯅꯥꯆꯨꯡꯗꯦ꯫ ꯈꯥꯕ ꯑꯃꯗꯤ ꯏꯆꯟꯕꯨ ꯅꯨꯡ ꯑꯇꯦꯛꯄ ꯁꯝꯖꯤꯟꯕ ꯌꯥꯗꯕꯒꯨꯝ ꯈꯥꯏꯕꯨꯝ ꯈꯥꯏꯕꯨꯝ ꯇꯥꯍꯟꯕꯁꯨ ꯅꯣꯡꯗꯥꯏꯔꯦꯝꯕꯅꯅꯤ꯫ ꯅꯠꯂꯝꯗ꯭ꯔꯕꯗꯤ ꯈꯥꯕ ꯑꯃꯗꯤ ꯏꯆꯟ ꯅꯨꯡꯁꯤ ꯄꯟꯊꯨꯡ ꯌꯧꯔꯝꯂꯅꯤ꯫ ꯑꯍꯦꯟꯕꯅ ꯈꯥꯕꯕꯨ ꯌꯨꯝꯗ ꯄꯨꯔꯛꯄꯗ ꯈꯥꯕꯒꯤ ꯑꯄꯣꯛꯄ ꯑꯄꯣꯛꯄꯤꯅ ꯉꯥꯏꯗꯨꯅ ꯂꯩꯔꯝꯃꯤ꯫ ꯅꯥꯏꯇꯣꯝ ꯄꯣꯛꯄ ꯈꯥꯕꯅꯤ, ꯂꯟꯊꯨꯝ ꯋꯥꯠꯇꯕ ꯆꯤꯡꯂꯦꯟ ꯑꯃꯗꯤ ꯄꯤꯌꯥꯏꯅꯨꯒꯤ ꯐꯤꯖꯤꯒꯤ ꯃꯅꯤꯅꯤ꯫ ꯃꯄꯥ ꯏꯕꯨꯡꯉꯣ ꯆꯤꯡꯂꯦꯟ ꯃꯇꯝ ꯑꯃꯒꯤ ꯀꯣꯂꯦꯖ ꯄ꯭ꯔꯤꯟꯁꯤꯄꯥꯜꯅꯤ꯫ ꯍꯧꯖꯤꯛꯅ ꯊꯕꯛꯇꯒꯤ ꯄꯣꯊꯥꯔꯦ꯫ ꯃꯃꯥ ꯏꯕꯦꯝꯃ ꯄꯤꯌꯥꯏꯅꯨꯁꯨ ꯀꯣꯂꯦꯖꯀꯤ ꯑꯣꯖꯥꯅꯤ꯫ ꯑꯦꯖꯨꯀꯦꯁꯟ ꯗꯤꯄꯥꯔꯠꯃꯦꯟꯠꯀꯤ HOD ꯑꯣꯏꯅꯁꯨ ꯊꯧ ꯄꯨꯔꯤ꯫ ꯑꯍꯤꯡꯗꯒꯤ ꯃꯆꯥꯅ ꯊꯣꯛꯈꯤꯕꯗꯨ ꯃꯈꯣꯏꯁꯨ ꯈꯪꯍꯧꯕꯅꯤ꯫ ꯀꯗꯥꯏꯗ ꯀꯩꯗꯧꯕ ꯆꯠꯂꯤꯕꯅꯣ ꯍꯥꯏꯕꯁꯨ ꯃꯈꯣꯏꯅ ꯈꯪꯉꯤ꯫ ꯑꯗꯨꯕꯨ ꯃꯆꯥ ꯍꯜꯂꯛꯄ ꯈꯧꯔꯥꯡꯅ ꯉꯥꯏꯔꯝꯃꯤ꯫ ꯃꯃꯥ ꯃꯄꯥꯅ ꯋꯥ ꯉꯥꯡꯂꯛꯇ꯭ꯔꯤꯉꯩ ꯈꯥꯕꯅ ꯆꯪꯁꯤꯜꯂꯒ ꯏꯀꯥꯏ ꯀꯤ ꯄꯨꯝꯕ ꯊꯥꯗꯣꯛꯂꯒ ꯍꯥꯏꯖꯔꯛꯏ, "ꯃꯃꯥ, ꯕꯕꯥ, ꯑꯩ ꯃꯥ ꯌꯥꯎꯗꯅ ꯍꯤꯡꯕ ꯉꯝꯒꯅꯤ ꯊꯥꯖꯗ꯭ꯔꯦ꯫ ꯃꯥ ꯌꯥꯎꯗ ꯍꯤꯡꯕ ꯇꯝꯂꯨꯔꯦ, ꯑꯗꯨꯕꯨ ꯉꯝꯗ꯭ꯔꯦ꯫ ꯑꯩꯅ ꯃꯥꯕꯨ ꯊꯥꯗꯣꯛꯂꯨꯕꯅ ꯃꯥꯅ ꯑꯩꯕꯨ ꯉꯥꯛꯄꯤꯌꯨ ꯌꯥꯗ꯭ꯔꯦ꯫ ꯅꯆꯥꯒꯤꯗꯃꯛ ꯕꯕꯥꯒ ꯃꯃꯥꯒꯅ ꯃꯥꯕꯨ ꯃꯈꯣꯏꯒꯤ ꯑꯍꯜꯁꯤꯡꯗꯒꯤ ꯅꯤꯕꯤꯔꯨꯅꯕ ꯍꯥꯏꯖꯔꯤ꯫ ꯅꯆꯥꯕꯨ ꯑꯃꯨꯛꯇ ꯀꯟꯕꯤꯌꯨ, ꯑꯩ ꯌꯥꯝ ꯋꯥꯔꯦ꯫" ꯆꯤꯡꯂꯦꯟꯒ ꯄꯤꯌꯥꯏꯅꯨꯒ ꯊꯃꯣꯏ ꯁꯣꯛꯅ ꯃꯆꯥꯕꯨ ꯌꯦꯡꯂꯒ ꯂꯦꯞꯂꯤ꯫ ꯃꯆꯥꯒꯤꯗꯃꯛ ꯏꯆꯟꯒꯤ ꯅꯥꯛꯇ ꯆꯠꯀꯦꯁꯨ ꯍꯥꯏꯗꯦ, ꯆꯠꯂꯣꯏ ꯍꯥꯏꯕ ꯋꯥꯍꯩꯁꯨ ꯐꯣꯡꯗꯣꯔꯛꯇꯦ꯫ ꯃꯇꯧꯁꯤꯗ ꯆꯤꯟ ꯀꯥꯡꯊꯣꯛꯄ ꯉꯝꯗꯕꯅꯤ꯫ ꯃꯆꯥꯒꯤ ꯑꯋꯥꯕꯁꯨ ꯌꯦꯡꯕ ꯉꯝꯗꯦ꯫ ꯎꯞꯂꯤꯕ ꯑꯅꯣꯛꯇꯨ ꯂꯧꯊꯣꯛꯂꯒ ꯆꯤꯡꯂꯦꯟꯅ ꯑꯍꯦꯟꯕꯗ, "ꯑꯍꯦꯟꯕ, ꯄꯨꯁꯤꯟꯈ꯭ꯔꯣ ꯅꯪ ꯃꯔꯨꯞꯇꯣ꯫" "ꯕꯕꯥ!" ꯈꯥꯕꯅ ꯃꯄꯥꯗ ꯋꯥ ꯍꯥꯏꯒꯦ ꯇꯧꯔꯛꯏ, ꯑꯗꯨꯕꯨ ꯆꯤꯡꯂꯦꯟꯅ ꯃꯆꯥꯕꯨ ꯇꯥꯟꯁꯤꯟꯈꯤ꯫ "ꯆꯪꯉꯨ, ꯇꯍꯥꯒꯨꯝꯁꯤ꯫" ꯄꯦꯟꯗꯅ ꯃꯄꯥꯕꯨ ꯑꯃꯨꯛꯇꯪ ꯌꯦꯡꯂꯝꯂꯒ ꯈꯥꯕ ꯆꯪꯈꯤ꯫ ꯑꯍꯦꯟꯕꯁꯨ ꯌꯥꯎꯈ꯭ꯔꯦ꯫ ꯃꯆꯥꯅ ꯆꯪꯈꯤꯕꯗꯨ ꯌꯦꯡꯂꯨꯔꯒ ꯃꯈꯣꯏ ꯑꯅꯤ ꯑꯃꯨꯛ ꯌꯦꯡꯅꯍꯧꯏ꯫ ꯅꯨꯃꯤꯠꯁꯤꯒꯤ ꯅꯣꯡꯉꯥꯟꯕꯗꯅꯤ꯫ ꯇꯌꯥꯜ ꯋꯥꯈꯜ ꯑꯃꯗ ꯎꯪꯁꯤꯟꯗꯨꯅ ꯐꯝꯂꯤ꯫ ꯂꯩꯁꯅꯥꯁꯨ ꯇꯌꯥꯜꯅ ꯐꯝꯂꯤꯕꯗꯣ ꯌꯦꯡꯂꯝꯕꯗꯩ ꯃꯅꯥꯛꯇ ꯂꯥꯛꯇꯨꯅ ꯐꯝꯂꯒ ꯍꯪꯂꯔꯦ, "ꯀꯅꯥꯏ ꯋꯥꯈꯜꯗꯅꯣ ꯑꯗꯨꯛ ꯁꯨꯊꯔꯤꯗꯨꯕꯣ?" "ꯀꯅꯥꯏ ꯑꯣꯏꯔꯨꯅꯤ, ꯑꯔꯤꯕ ꯑꯔꯤꯕꯤꯒꯤꯅꯤꯗꯅ꯫" "ꯏꯁ, ꯅꯊꯧ ꯌꯥꯝ ꯂꯩꯇꯦꯅ꯫" "ꯑꯩꯅ ꯁꯨꯝ ꯀꯩꯅꯣꯝꯃ ꯆꯤꯡꯅꯔꯤꯕ꯫" "ꯀꯔꯤ ꯆꯤꯡꯅꯔꯤꯕ ꯅꯪꯗꯤ?" ꯇꯌꯥꯜ ꯃꯀꯣꯛ ꯈꯖꯤꯛ ꯈꯣꯠꯂꯒ ꯍꯥꯏꯗꯣꯔꯛꯏ, "ꯅꯣꯡꯗꯥꯏꯔꯦꯝꯕꯅ ꯏꯆꯟꯁꯤ ꯅꯨꯡꯁꯤꯔꯝꯒꯗ꯭ꯔꯅ ꯈꯜꯂꯤ꯫" "ꯆꯠꯊꯣꯛꯑꯦ!" ꯀꯟꯅ ꯂꯥꯎꯈꯠꯂꯤ ꯂꯩꯁꯅꯥꯗꯣ꯫ ꯇꯌꯥꯜꯁꯨ ꯈꯪꯂꯒ ꯃꯁꯥꯗꯣ ꯈꯔ ꯍꯟꯗꯣꯛꯏ꯫ "ꯀꯔꯤꯅꯣꯍꯦ, ꯈꯪꯉꯤ꯫ ꯌꯥꯝ ꯇꯥꯅꯤꯡꯗꯕ꯫ ꯅꯠꯇꯦ, ꯑꯗꯨꯕꯨ ꯀꯗꯥꯏꯗ ꯂꯥꯝꯁꯤꯜꯂꯨꯔꯤꯅꯣꯕ? ꯑꯣꯏꯊꯣꯛꯂꯔꯣꯏꯗꯕ ꯋꯥꯅꯤ ꯃꯗꯣ꯫" "ꯂꯩꯁꯅꯥ, ꯑꯩꯒꯤ ꯋꯥꯁꯦ ꯑꯝꯇ ꯇꯥꯎꯗ꯫" "ꯇꯥꯅꯤꯡꯗꯦ, ꯇꯥꯅꯤꯡꯗꯦ꯫ ꯑꯗꯨꯕꯨ ꯋꯥꯅꯦꯅ ꯃꯗꯨꯗ ꯀꯣꯛ ꯊꯥꯗꯒꯅꯨꯀꯣ, ꯑꯣꯏꯔꯣꯏ ꯄꯥꯔꯣꯏꯗꯕꯗ꯫ ꯑꯉꯥꯡ ꯁ꯭ꯀꯨꯜ ꯍꯜꯂꯛꯑꯅꯤ, ꯊꯕꯛ ꯂꯣꯏꯁꯤꯟꯗꯣꯏ ꯋꯥꯠꯂꯤ꯫ ꯆꯠꯂꯦ ꯑꯩ꯫ ꯅꯪꯁꯨ ꯊꯕꯛ ꯆꯠꯅꯤ ꯍꯥꯏꯗꯣ ꯆꯠꯂꯨꯀꯣ, ꯌꯦꯡꯅꯤꯡꯗꯦ꯫ ꯊꯣꯡ ꯃꯣꯛ ꯌꯥꯝ ꯈꯜꯂꯦ꯫" ꯐ꯭ꯔꯪ ꯁꯥꯎꯒꯠꯂꯒ ꯆꯠꯈ꯭ꯔꯦ ꯂꯩꯁꯅꯥ꯫ ꯇꯌꯥꯜꯅ ꯍꯥꯏꯕ ꯇꯥꯈꯤꯗ꯭ꯔꯦ꯫ ꯀꯔꯝꯅꯁꯨ ꯇꯥꯒꯅꯤ? ꯇꯥꯐꯝꯁꯨ ꯊꯣꯛꯇꯦ, ꯊꯥꯖꯐꯝꯁꯨ ꯊꯣꯛꯇꯦ꯫ ꯇꯌꯥꯜꯅ ꯃꯇꯣꯝꯇ ꯍꯥꯏꯖꯍꯧꯏ, ꯑꯩꯅ ꯆꯤꯡꯅꯩꯁꯦ ꯆꯨꯝꯃꯝꯃꯗꯤ ꯈꯪꯅꯤ ꯅꯪ꯫ ꯑꯁ, ꯑꯩꯅ ꯈꯟꯖꯤꯟꯕ ꯑꯣꯏꯗꯣꯏꯔꯣ? ꯅꯠꯂꯣꯏꯗ꯫ ꯌꯥꯗꯦꯕ ꯑꯩꯈꯣꯏ ꯀꯩꯗꯨꯒꯤ ꯃꯑꯣꯡꯗꯣ꯫ ꯃꯥꯅ ꯅꯨꯡꯁꯤꯔꯗꯤ ꯑꯩꯈꯣꯏꯗ ꯍꯥꯏꯐꯝ ꯊꯣꯛꯏ, ꯑꯗꯨꯁꯨ ꯍꯥꯏꯗꯦ꯫ ꯃꯥꯅ ꯅꯨꯡꯁꯤꯔꯁꯨ ꯏꯆꯟꯅ ꯃꯥ ꯁꯨꯛꯌꯥ ꯌꯥꯗꯕꯁꯤꯗ ꯍꯧꯗꯣꯛꯄ ꯍꯥꯏꯕ ꯉꯝꯗꯕꯁꯨ ꯑꯣꯏꯔꯝꯕ ꯌꯥꯏ꯫ ꯑꯣꯏꯕ ꯌꯥꯕ ꯌꯥꯝ ꯂꯩꯔꯛꯏꯗ꯫ ꯑꯩꯅ ꯆꯤꯡꯅꯕꯁꯤꯅ ꯑꯆꯨꯝꯕ ꯑꯣꯜꯂꯛꯄꯒꯤ ꯆꯤꯡꯅꯕꯁꯨ ꯌꯥꯕ ꯌꯥꯕ ꯃꯔꯝ ꯌꯥꯝ ꯊꯣꯔꯛꯏ꯫ ꯆꯤꯡꯗꯤ ꯆꯤꯡꯅꯈ꯭ꯔꯦꯗ꯫ ꯀꯅꯥꯅꯣ ꯐꯣꯟ ꯇꯧꯔꯛꯏꯁꯤꯅ? ꯃꯣꯕꯥꯏꯜ ꯊꯥꯡꯒꯠꯂꯨꯕꯗ ꯑꯔꯤꯕ ꯆꯣꯡꯊꯣꯛꯂꯝꯕꯗꯨꯗ ꯍꯥꯏꯖꯩ ꯃꯇꯣꯝꯗ꯫ ꯑꯍꯤꯡꯕ ꯃꯤꯒꯤ ꯋꯥꯔꯤ ꯁꯥꯅꯨ ꯍꯥꯏꯗꯨꯅꯤꯅꯦ꯫ ꯍꯜꯂꯣ? ꯔꯤꯁꯤꯞ ꯇꯧꯔꯒ ꯂꯥꯎ ꯊꯥꯗꯣꯛꯑꯣ ꯂꯥꯎꯏ꯫ ꯅꯣꯡꯗꯥꯏꯔꯦꯝꯕꯅ ꯂꯥꯎꯔꯞ ꯇꯧꯔꯛꯏ ꯋꯥꯉꯥꯡꯗꯣ꯫ ꯊꯣꯔꯛꯑꯣꯗꯅ꯫ ꯀꯗꯥꯏꯗ? ꯅꯣꯏ ꯊꯣꯡꯒꯥꯜꯗ꯫ ꯀꯩꯒꯤꯅꯣ ꯍꯥꯏꯁꯦ? ꯌꯣꯡꯖꯥꯎ ꯃꯥꯟꯕ, ꯉꯔꯥꯡ ꯀꯔꯤ ꯍꯥꯏꯅꯈꯤꯒꯦ? ꯇꯌꯥꯜ ꯃꯔꯩ ꯆꯤꯛꯏ꯫ ꯃꯈꯣꯏꯅꯤ ꯊꯕꯛ ꯆꯠꯁꯦ ꯍꯥꯏꯅꯕꯅꯤ꯫ ꯋꯥꯈꯜꯒꯤ ꯏꯄꯥꯛꯇ ꯇꯥꯎꯔꯤꯉꯩ ꯀꯥꯎꯊꯣꯛꯂꯨꯕꯅꯤ꯫ ꯅꯤꯡꯁꯤꯡꯂꯛꯂꯕꯗ ꯅꯣꯡꯗꯥꯏꯗꯨ ꯁꯥꯎꯗꯅꯕ ꯍꯥꯏꯔꯛꯏ꯫ ꯀꯥꯎꯊꯣꯛꯎꯔꯦ, ꯆꯪꯉꯛꯑꯣ, ꯑꯩ ꯐꯠ ꯂꯣꯏꯁꯤꯜꯂꯒꯦ꯫ ꯌꯥꯔꯦ, ꯊꯣꯔꯛꯑꯣ, ꯆꯪꯉꯛꯑꯔꯣꯏ꯫ ꯀꯩꯗꯧꯔꯕ ꯆꯪꯉꯛꯄ? ꯁ꯭ꯀ꯭ꯔꯤꯟꯗꯨꯗ ꯌꯦꯡꯉꯤ, ꯃꯥꯅ ꯇꯧꯔꯤꯕꯗꯣ ꯉꯥꯡꯕ ꯉꯝꯍꯧꯗ꯭ꯔꯕꯗ ꯁꯥꯎꯅꯤꯡꯕ ꯄꯣꯛꯆꯩ꯫ ꯊꯣꯡꯒꯥꯜꯗꯒꯤ ꯅꯣꯡꯗꯥꯏꯔꯦꯝꯕꯗꯨ ꯕꯨꯂꯦꯠ ꯃꯃꯥꯏ ꯂꯩꯊꯣꯛꯏ꯫ ꯇꯌꯥꯜꯒꯤ ꯊꯣꯡꯒꯥꯜꯗꯒꯤ ꯊꯣꯡꯒꯥꯜ ꯑꯃ ꯑꯅꯤ ꯆꯠꯂꯒ ꯂꯩꯔꯤꯕ ꯗꯨꯀꯥꯟꯗꯨꯗ ꯌꯦꯡꯂꯒ ꯕꯨꯂꯦꯠꯇ ꯑꯃꯨꯛ ꯌꯦꯡꯉꯤ꯫ ꯇꯌꯥꯜꯒꯤ ꯌꯨꯝꯂꯣꯝꯗ ꯑꯃꯨꯛ ꯑꯣꯟꯁꯤꯜꯂ ꯌꯦꯡꯉꯤ꯫ ꯊꯣꯔꯛꯈꯤꯔꯣꯏꯗ, ꯃꯇꯝ ꯍꯥꯠꯄ ꯑꯣꯏꯅ ꯈꯣꯡꯅ ꯆꯠꯂꯒꯦ꯫ ꯗꯨꯀꯥꯟ ꯇꯝꯅ ꯈꯣꯡꯅ ꯆꯠꯂꯒ ꯄꯣꯠ ꯂꯩꯔꯤ꯫ ꯃꯥꯅ ꯗꯨꯀꯥꯟꯗ ꯃꯥꯏ ꯂꯩꯁꯤꯟꯈꯤꯕꯒ ꯇꯌꯥꯜꯒꯤ ꯊꯣꯡꯒꯥꯜꯗ ꯏꯆꯟꯒꯤ ꯒꯥꯔꯤ ꯈꯥꯝꯃꯤ꯫ ꯇꯌꯥꯜꯒꯤ ꯃꯆꯥꯅꯨꯄꯤ ꯊꯤꯜꯂꯛꯄꯅꯤ꯫ ꯏꯆꯟꯅ ꯑꯉꯥꯡꯗꯨꯗ ꯂꯥꯏꯔꯤꯛ ꯈꯥꯎꯗꯨ ꯌꯥꯟꯁꯤꯟꯕꯤꯔꯒ, "ꯅꯦꯅꯦ ꯆꯠꯂꯒꯦ, ꯃꯃꯥꯗ ꯅꯦꯅꯦꯒꯤ ꯁ꯭ꯀꯨꯜ ꯍꯜꯂꯛꯏ ꯍꯥꯏꯌꯣꯀꯣ꯫" "ꯍꯥꯏꯒꯦ ꯅꯦꯅꯦ꯫" ꯃꯆꯤꯟ ꯃꯆꯥꯗꯨꯅ ꯅꯦꯅꯦ ꯀꯧꯔꯛꯄꯗ ꯏꯆꯟ ꯅꯣꯛꯆꯩ꯫ ꯑꯉꯥꯡꯗꯨꯒꯤ ꯃꯀꯣꯛꯇ ꯅꯥꯟꯊꯕꯤꯔꯒ, "ꯅꯦꯅꯦꯗ ꯅꯨꯡꯁꯤꯕꯤ ꯇꯧꯔꯝꯃꯣ, ꯑꯗꯨꯒ ꯆꯪꯉꯣ꯫" "ꯅꯦꯅꯦ ꯅꯨꯡꯁꯤꯕꯤ꯫" ꯏꯆꯟꯒꯤ ꯈꯖꯥꯏꯗ ꯆꯨꯞꯂꯝꯂꯒ ꯆꯦꯟꯁꯤꯟꯈ꯭ꯔꯦ ꯑꯉꯥꯡꯗꯣ꯫ ꯑꯉꯥꯡꯗꯨꯅ ꯆꯦꯟꯁꯤꯟꯈꯤꯕꯗꯣ ꯃꯤꯠꯇ ꯎꯔꯤ ꯃꯈꯩ ꯌꯦꯡꯂꯝꯂꯒ ꯅꯣꯛꯃꯤ ꯅꯣꯛꯃꯤ ꯒꯥꯔꯤꯗꯣ ꯊꯧꯒꯦ ꯍꯥꯏꯅ ꯃꯥꯏ ꯂꯩꯊꯣꯔꯛꯏ꯫ ꯃꯤꯠꯃꯥꯡꯗ ꯅꯣꯡꯗꯥꯏꯔꯦꯝꯕꯅ ꯏꯆꯥꯎ ꯆꯥꯎꯅ ꯂꯦꯞꯂꯝꯕꯗ ꯅꯣꯛꯂꯝꯕ ꯃꯤꯅꯣꯛꯇꯨ ꯁ꯭ꯋꯥꯏ ꯃꯥꯡꯈ꯭ꯔꯦ꯫ ꯈꯨꯠꯇ ꯍꯩ ꯃꯍꯤ ꯕꯣꯇꯜ ꯃꯆꯥ ꯑꯅꯤ ꯄꯥꯏꯔꯒ ꯁꯨꯛꯇꯣꯛꯂꯒ ꯁꯪꯗꯣꯛꯂꯒ ꯏꯆꯟꯕꯨ ꯑꯃꯨꯛꯇ ꯎꯈꯤꯗ꯭ꯔꯤꯕ ꯃꯑꯣꯡꯗꯅꯤ ꯅꯣꯡꯗꯥꯏꯔꯦꯝꯕꯅ ꯌꯦꯡꯂꯝꯂꯤꯕ꯫ ꯃꯥꯒꯤ ꯃꯁꯛ ꯎꯕꯗ ꯏꯆꯟꯁꯨ ꯅꯨꯄꯤ ꯅꯠꯇꯒꯨꯝ ꯄꯤꯁꯨꯝ ꯈꯪꯁꯨꯛ ꯁꯨꯛꯏ꯫ ꯁ꯭ꯀꯨꯜꯗꯒꯤ ꯍꯜꯂꯛꯂꯤꯕꯅꯤ꯫ ꯑꯗꯨꯅ ꯁꯥꯔꯤ ꯁꯦꯠꯂꯤ, ꯒ꯭ꯔꯤꯟ ꯁꯨꯠꯅꯤ ꯇꯧꯔꯤꯕ꯫ ꯁꯦꯠꯂꯤꯕꯗꯣ ꯃꯊꯨꯞ ꯀꯥꯏꯗꯦ꯫ ꯐꯤꯕꯥꯟꯗ ꯑꯉꯥꯡꯕꯅ ꯍꯛꯄ ꯑꯆꯪꯕ ꯃꯆꯨꯒꯤ ꯐꯤꯅꯤ꯫ ꯑꯃꯨꯕ ꯁꯝꯂꯥꯡꯗꯣ ꯃꯀꯥ ꯂꯥꯝꯅ ꯊꯥꯗꯣꯛꯂꯤ꯫ ꯁꯛ ꯎꯅꯗ꯭ꯔꯤꯉꯩ ꯍꯨꯏ ꯍꯧꯗꯣꯡꯒꯨꯝ ꯀꯣꯏꯂꯥꯎ ꯂꯥꯎꯅꯔꯕꯁꯨ, ꯎꯅꯔꯕ ꯃꯇꯝꯁꯤꯗ ꯀꯧꯕ ꯐꯥꯎ ꯀꯧꯅꯗꯦ꯫ ꯅꯨꯄꯥꯁꯨ ꯅꯨꯄꯤꯁꯨ ꯃꯔꯣꯜ ꯊꯣꯛꯄ ꯉꯝꯅꯗꯦ꯫ ꯏꯁꯧ ꯂꯥꯡꯖꯔꯕꯁꯨ, ꯈꯠꯅꯕ ꯍꯧꯖꯔꯕꯁꯨ, ꯅꯣꯡꯗꯥꯏꯔꯦꯝꯕꯗꯤ ꯏꯆꯟꯕꯨ ꯎꯖꯕ ꯐꯪꯕꯗ ꯃꯤꯠ ꯀꯨꯞꯀꯅꯤ ꯀꯥꯎꯈ꯭ꯔꯦ꯫ ꯑꯗꯨꯕꯨ ꯏꯆꯟꯗꯤ ꯅꯣꯡꯗꯥꯏꯔꯦꯝꯕꯕꯨ ꯁꯤꯡꯅꯗꯨꯅ ꯂꯩꯔꯤꯕ ꯀꯧꯕꯅ ꯁꯥꯎꯅꯤꯡꯕꯒꯤ ꯃꯌꯥꯏꯅ ꯃꯆꯤꯟ ꯄꯩꯊꯣꯔꯛꯏ꯫ ꯅꯣꯡꯗꯥꯏꯔꯦꯝꯕꯕꯨ ꯌꯦꯡꯅ ꯌꯦꯡꯅ ꯁ꯭ꯇꯥꯔꯠꯁꯨ ꯇꯧꯔꯛꯏ꯫ ꯃꯉꯛ ꯊꯦꯛꯀꯠꯂꯒ ꯍꯣꯔꯟ ꯈꯣꯡꯕ ꯇꯧꯗ ꯊꯧꯕ ꯍꯧꯏ꯫ ꯅꯣꯡꯗꯥꯏꯔꯦꯝꯕꯁꯨ ꯍꯟꯗꯣꯛꯄ ꯇꯧꯗꯦ꯫ ꯂꯦꯞꯂꯤꯕ ꯑꯗꯨꯗꯒꯤ ꯃꯆꯤ ꯂꯦꯡꯗꯦ꯫ ꯃꯗꯨꯗ ꯏꯆꯟꯅ ꯅꯣꯡꯗꯥꯏꯔꯦꯝꯕꯒꯤ ꯊꯕꯥꯛꯇ ꯈꯨꯠꯅ ꯅꯝꯂꯒ ꯐꯠ ꯏꯟꯊꯣꯛꯂꯒ ꯅꯣꯡꯗꯥꯏꯔꯦꯝꯕꯕꯨ ꯍꯥꯟꯅ ꯌꯦꯡꯂꯝꯗ ꯃꯨꯛꯂꯒ ꯆꯠꯈ꯭ꯔꯦ꯫ "ꯁꯛꯇꯥꯁꯤꯒ!" ꯏꯆꯟꯅ ꯅꯣꯡꯗꯥꯏꯔꯦꯝꯕꯗ ꯍꯥꯏꯔꯝꯕ ꯋꯥꯍꯩꯅꯤ꯫ ꯃꯗꯨꯗ, "ꯀꯔꯤ, ꯑꯔꯤꯕꯤ ꯅꯪꯅ ꯑꯗꯨꯃꯥꯏ ꯍꯥꯏꯕ ꯌꯥꯕ꯭ꯔꯥ?" ꯍꯥꯏꯅ ꯂꯥꯎꯔꯨꯗꯦ꯫ ꯆꯠꯈ꯭ꯔꯤꯕ ꯏꯆꯟꯕꯨ ꯇꯨꯃꯤꯟ ꯌꯦꯡꯗꯨꯅ ꯂꯦꯞꯍꯧꯏ꯫ ꯏꯆꯟꯅ ꯃꯥꯒꯤ ꯃꯤꯠꯌꯦꯡꯒꯤ ꯋꯥꯡꯃ ꯂꯥꯟꯈ꯭ꯔꯕꯁꯨ ꯃꯤꯠ ꯀꯨꯞꯈꯤꯗ꯭ꯔꯦ꯫ ꯋꯥꯈꯜ ꯑꯃꯗ ꯇꯥꯎꯗꯨꯅ ꯂꯩꯈ꯭ꯔꯦ꯫ ꯇꯌꯥꯜꯅ ꯆꯦꯟꯊꯣꯔꯛꯄꯗ ꯀꯅꯥꯁꯨ ꯂꯩꯇꯕ ꯃꯥꯏꯀꯩꯗ ꯌꯦꯡꯂꯒ ꯅꯣꯡꯗꯥꯏꯔꯦꯝꯕꯅ ꯂꯦꯞꯂꯝꯕꯗ ꯉꯛꯂꯞ ꯀꯧꯏ꯫ "ꯅꯣꯡꯗꯥꯏ, ꯑꯦ, ꯅꯣꯡꯗꯥꯏ! ꯀꯔꯤ ꯌꯦꯡꯉꯤꯅꯣ? ꯍꯩꯃꯥ!" ꯄꯣꯞ ꯊꯥꯏ ꯂꯦꯡꯕꯥꯜꯗ ꯏꯈꯪ ꯈꯪꯉꯤ꯫ ꯇꯌꯥꯜꯗ ꯈꯖꯤꯛ ꯌꯦꯡꯂꯒ ꯏꯆꯟꯅ ꯆꯠꯈꯤꯕ ꯃꯥꯏꯀꯩꯗꯨꯗ ꯑꯃꯨꯛ ꯌꯦꯡꯂꯒ ꯀꯔꯤꯁꯨ ꯍꯥꯏꯗ ꯇꯞꯅ ꯕꯨꯂꯦꯠꯇꯨ ꯊꯧꯅꯕ ꯁꯦꯝ ꯁꯥꯈ꯭ꯔꯦ꯫ ꯐꯤꯡꯒꯟꯕ, ꯁꯥꯎꯒꯟꯕ ꯃꯔꯨꯞꯇꯨꯅ ꯂꯦꯝꯊꯣꯛꯄ ꯃꯇꯧ ꯎꯠꯂꯛꯄꯗ ꯇꯌꯥꯜꯁꯨ ꯀꯔꯤꯅꯣ ꯈꯜꯂꯗꯨꯅ ꯍꯪꯂꯛꯏ꯫ "ꯀꯩꯗꯧꯔꯦ ꯌꯥꯝ ꯂꯣꯊꯔꯤꯗꯨꯅ? ꯆꯠꯂꯁꯦ꯫" ꯋꯥꯍꯩꯗꯣ ꯈꯛ ꯍꯥꯏꯔꯒ ꯊꯧꯕ ꯍꯧꯔꯦ꯫ ꯈꯔ ꯊꯧꯔꯛꯂꯒ ꯃꯔꯣꯜ ꯂꯣꯟꯕ ꯍꯧꯔꯛꯏ ꯅꯣꯡꯗꯥꯏꯔꯦꯝꯕ꯫ "ꯅꯣꯏ ꯊꯣꯡꯒꯥꯜꯗ ꯑꯔꯤꯕꯤ ꯊꯦꯡꯅꯩ꯫ ꯑꯉꯥꯡ ꯊꯤꯜꯂꯛꯑꯝꯕ ꯑꯣꯏꯔꯝꯒꯅꯤ꯫ ꯑꯗꯨꯒꯤꯔꯣ ꯅꯪꯅ ꯍꯨꯏ ꯑꯅꯥꯕꯗꯧ ꯇꯧꯔꯤꯗꯣ? ꯊꯤꯅ ꯆꯩꯔꯝꯃꯤꯔꯣ? ꯅꯪꯅ ꯈꯠꯅꯕ ꯍꯧꯔꯨꯕ ꯑꯣꯏꯔꯝꯅꯤ꯫" "ꯆꯩꯔꯝꯗꯦ, ꯀꯧꯕ ꯐꯥꯎ ꯀꯧꯕꯤꯔꯝꯗꯦꯗ꯫" ꯄꯦꯟꯗꯕ, ꯅꯨꯡꯉꯥꯏꯇꯕ ꯃꯥꯟꯕ ꯃꯑꯣꯡ ꯑꯃ ꯂꯣꯏꯅꯔꯤ ꯈꯨꯍꯥꯏꯗꯣ꯫ ꯇꯌꯥꯜꯁꯨ ꯍꯥꯏꯒꯦ ꯌꯥꯎ ꯍꯥꯏꯔꯛꯏ꯫ "ꯀꯥꯏꯗꯩ ꯀꯧꯕꯤꯔꯝꯗꯣꯏꯅꯣ? ꯅꯆꯠꯇꯨꯅ ꯀꯧꯕꯤꯔꯝꯗꯕ ꯇꯥꯕꯅꯤ꯫" ꯅꯍꯥꯟꯈꯩ ꯑꯣꯏꯔꯗꯤ ꯃꯥꯅ ꯊꯣꯛꯄ ꯏꯁꯧ ꯂꯥꯡꯉꯛꯑꯗꯧꯅꯤ꯫ ꯑꯗꯨꯕꯨ ꯉꯁꯤꯗꯤ ꯏꯁꯧ ꯂꯥꯡꯂꯛꯇꯦ꯫ ꯌꯥꯝꯅ ꯂꯦꯝꯈ꯭ꯔꯦ ꯅꯣꯡꯗꯥꯏꯔꯦꯝꯕ꯫ ꯊꯧꯔꯝꯕ ꯕꯨꯂꯦꯠꯇꯨ ꯁꯠ ꯈꯥꯝꯂꯛꯏ꯫ "ꯑꯩ, ꯀꯩꯅꯣ ꯐꯔꯛꯇ ꯈꯥꯝꯃꯗꯤ?" "ꯃꯥ ꯌꯥꯝ ꯐꯖꯔꯝꯃꯤ꯫" "ꯍꯥ, ꯀꯔꯤꯕꯣ?" ꯃꯥꯅ ꯉꯥꯡꯕꯅ ꯑꯃ, ꯈꯨꯝꯕꯅ ꯑꯃ ꯇꯧꯔꯛꯄꯗ ꯇꯌꯥꯔꯁꯨ ꯃꯉꯛꯇꯨ ꯁꯠ ꯆꯦꯞꯊꯩ꯫ ꯑꯗꯨꯕꯨ ꯅꯣꯡꯗꯥꯏꯔꯦꯝꯕꯒꯤ ꯃꯤꯀꯨꯞ ꯈꯔꯒꯤ ꯃꯥꯡꯗ ꯎꯔꯛꯈꯤꯕ ꯏꯆꯟꯒꯤ ꯁꯛꯇꯝꯗꯨ ꯃꯤꯠꯃꯥꯡꯗ ꯄꯨꯊꯣꯛꯂꯒ ꯃꯥꯅ ꯊꯣꯛꯄ ꯉꯥꯡꯂꯛꯏ꯫ "ꯍꯥꯟꯅꯗꯩ ꯐꯖꯕꯁꯨ ꯍꯦꯟꯒꯠꯂꯝꯃꯤ꯫ ꯀꯨꯏꯔꯦ ꯎꯈꯤꯗꯕ ꯑꯁꯨꯝꯅ꯫ ꯏꯃꯤꯠꯁꯤꯅ ꯃꯥꯕꯨ ꯃꯄꯨꯡ ꯐꯥꯅ ꯌꯦꯡꯕ ꯐꯪꯂꯛꯈꯤꯒꯅꯤ ꯊꯥꯖꯔꯨꯗꯕꯅꯤ꯫ ꯑꯗꯨꯕꯨ ꯉꯁꯤ ꯁꯦꯝꯕꯤꯕ ꯃꯄꯨ ꯃꯥꯅ ꯊꯧꯖꯥꯟꯕꯤꯔꯦ꯫ ꯃꯥꯕꯨ ꯏꯃꯤꯠꯁꯤꯅ ꯃꯄꯨꯡ ꯐꯥꯅ ꯌꯦꯡꯕ ꯐꯪꯍꯟꯕꯤꯔꯦ꯫" ꯏꯉꯥꯎ ꯉꯥꯎꯔꯕ ꯇꯌꯥꯜ ꯇꯍꯥꯅ ꯀꯔꯤꯒꯨꯝꯕ ꯑꯃ ꯍꯪꯒꯦ ꯍꯣꯠꯅꯔꯛꯏ꯫ "ꯉꯥꯏꯈꯣ ꯑꯝꯇ, ꯅꯪꯒꯤꯗꯨ ꯏꯆꯟ꯫" ꯅꯣꯡꯗꯥꯏꯔꯦꯝꯕꯒꯤ ꯋꯥꯈꯜꯗ ꯀꯔꯤꯒꯨꯝꯕ ꯑꯃ ꯍꯧꯖꯤꯛꯇꯗ ꯂꯥꯛꯁꯤꯟꯕ ꯉꯝꯂꯛꯄꯒꯨꯝ ꯇꯧꯔꯛꯏ꯫ ꯑꯗꯨꯅ ꯇꯌꯥꯜꯅ ꯍꯥꯏꯒꯦ ꯇꯧꯔꯛꯂꯤꯕꯗꯣ ꯃꯅꯥꯗ ꯍꯥꯞꯈꯤꯗ꯭ꯔꯦ꯫ ꯈꯥꯝꯂꯝꯕ ꯕꯨꯂꯦꯠ ꯃꯥꯏ ꯂꯩꯗꯨꯅ ꯍꯜꯂꯒ ꯊꯧꯔꯛꯂꯦ꯫ ꯆꯠꯂꯤꯕꯗꯣ ꯀꯗꯥꯏꯗꯅꯣ ꯈꯪꯗ꯭ꯔꯗꯨꯅ ꯍꯪꯖꯩ ꯇꯌꯥꯜꯅ꯫ "ꯀꯥꯏꯗꯅꯣ? ꯀꯥꯏꯗꯅꯣ ꯍꯥꯏꯔꯒ ꯉꯥꯎꯕ꯭ꯔꯣ ꯃꯁꯤꯕꯣ?" ꯋꯥ ꯉꯥꯡꯗꯦ ꯅꯣꯡꯗꯥꯏꯔꯦꯝꯕ꯫ ꯉꯁꯥꯏ ꯏꯆꯟꯅ ꯂꯝꯕꯤ ꯆꯨꯊꯦꯛ ꯂꯩꯁꯤꯟꯈꯤꯕꯗ ꯒꯥꯔꯤ ꯑꯆꯧꯕ ꯑꯃ ꯅꯥꯀꯟ ꯑꯃꯗꯒꯤ ꯍꯥꯏꯗꯣꯔꯛꯂꯒ ꯏꯟꯅꯈꯤꯕꯗꯣ ꯍꯧꯖꯤꯛꯇꯗ ꯅꯤꯡꯁꯤꯡꯂꯛꯄꯒꯤꯅꯤ ꯃꯥꯅ ꯐꯔꯛꯇ ꯇꯥꯍꯥꯔꯛꯂꯤꯕꯗꯣ꯫ ꯏꯆꯟꯕꯨ ꯌꯦꯡꯅꯕ ꯍꯣꯠꯅꯔꯤꯉꯩ ꯑꯇꯣꯞꯄ ꯋꯥꯈꯜ ꯂꯥꯝꯁꯤꯟꯈꯤꯗꯕꯅ ꯀꯔꯤꯁꯨ ꯅꯥꯆꯨꯡꯈꯤꯗꯕꯅꯤ꯫ ꯁꯣꯝꯗ ꯏꯆꯟ ꯀꯩꯊꯦꯜꯗ ꯍꯥꯏꯒꯠꯂꯛꯄꯅꯤ꯫ ꯅꯣꯡꯗꯥꯏꯔꯦꯝꯕꯒ ꯃꯥꯌꯣꯛꯅꯔꯤꯉꯩ ꯑꯐꯥꯎ ꯁꯥꯔꯝꯂꯕꯁꯨ, ꯃꯥꯌꯣꯛꯅꯗ꯭ꯔꯕ ꯃꯇꯝꯗꯗꯤ ꯃꯥꯏꯊꯣꯡ ꯃꯛꯁꯤꯟꯈ꯭ꯔꯦ꯫ ꯄꯤꯁꯨꯝ ꯁꯨꯛꯊꯗꯨꯅ ꯊꯧꯔꯤ꯫ ꯇꯨꯡꯗ ꯏꯟꯅꯔꯛꯂꯤꯕ ꯈꯥꯕꯅ ꯉꯁꯥꯏꯗꯒꯤ ꯇꯥꯟꯖꯥ ꯉꯥꯏꯔꯤꯕꯅꯤ꯫ ꯉꯥꯏꯕꯗꯒꯤ ꯐꯪꯂꯤꯕ ꯇꯥꯟꯖꯥꯗꯣ ꯃꯥꯡꯍꯜꯂꯔꯣꯏ ꯈꯜꯂꯒ ꯍꯣꯔꯟ ꯍꯟꯖꯤꯟ ꯍꯟꯖꯤꯟ ꯈꯣꯡꯂꯒ ꯏꯆꯟꯗ ꯑꯌꯦꯠꯄ ꯄꯤꯔꯛꯂꯤ꯫ ꯁꯥꯎꯅꯤꯡꯂꯗꯨꯅ ꯂꯩꯕꯒ ꯃꯤꯍꯨꯜ ꯈꯪꯍꯥꯏ ꯍꯥꯏꯒꯠꯂꯛꯏ꯫ ꯕ꯭ꯔꯦꯛ ꯈꯪꯐꯥ ꯐꯥꯔꯒ ꯁꯨꯛꯂꯒ ꯌꯦꯡꯉꯤ ꯏꯆꯟ꯫ ꯈꯥꯕ ꯃꯥꯁꯨ ꯍꯦꯟꯒꯠꯂꯒ ꯈꯥꯝꯃꯤ꯫ ꯑꯍꯦꯟꯕꯁꯨ ꯌꯥꯎꯔꯤ꯫ ꯈꯥꯕꯅ ꯀꯨꯝꯊꯈꯤꯕꯗ ꯈꯥꯝꯖꯕꯁꯨ ꯉꯝꯗ ꯂꯩꯍꯧꯏ꯫ "ꯑꯣ ꯍꯦ ꯂꯥꯏꯕꯛ, ꯑꯩꯒꯤ ꯂꯥꯏꯕꯛ! ꯂꯥꯛꯆꯔꯔꯣꯏ, ꯂꯩꯖꯍꯧꯔꯒꯦꯁꯨ ꯌꯥꯗꯦ꯫ ꯃꯆꯥꯅꯨꯄꯥꯁꯦ ꯉꯥꯎꯆꯠꯅꯔꯤ ꯍꯥꯏꯔꯗꯤ ꯃꯣꯏ ꯃꯃꯥ ꯃꯄꯥꯗꯨꯁꯨ ꯃꯆꯥꯅ ꯍꯥꯏꯕꯗꯨ ꯈꯨꯗꯛꯇ ꯄꯥꯡꯊꯣꯛꯄ ꯌꯥꯔꯕꯅꯤ꯫ ꯀꯔꯤꯕꯨ ꯈꯜꯂꯤꯕ? ꯁꯦꯜ ꯄꯥꯏꯕꯩ ꯃꯆꯥꯅ ꯃꯤꯔꯣꯜ ꯊꯨꯡꯗꯕꯁꯦ ꯑꯣꯈꯥꯛꯁꯨ ꯊꯨꯡꯗꯦꯗꯀꯣ꯫" ꯈꯥꯕꯅ ꯃꯤꯠꯃꯥꯡꯗ ꯂꯦꯞꯁꯤꯜꯂꯛꯄꯗ ꯌꯦꯡꯂꯤꯕ ꯃꯤꯠꯌꯦꯡꯗꯨ ꯅꯨꯡꯁꯤꯕꯒꯤ ꯃꯤꯠꯌꯦꯡ ꯅꯠꯇꯦ꯫ ꯁꯥꯎꯅꯤꯡꯕ, ꯍꯩꯅꯗꯕ, ꯄꯦꯟꯗꯕ ꯄꯨꯝꯅꯃꯛ ꯇꯣꯠꯁꯤꯟ ꯌꯥꯟꯁꯤꯟꯅꯔꯕ ꯃꯤꯠꯌꯦꯡꯅꯤ꯫ ꯃꯤꯠꯌꯦꯡꯗꯨꯅ ꯈꯥꯕꯗꯨ ꯅꯥꯊꯩꯈ꯭ꯔꯦ꯫ ꯏꯆꯟꯒꯤ ꯊꯃꯣꯏꯕꯨ ꯊꯦꯝꯖꯤꯟꯕ ꯍꯧꯔꯛꯏ ꯏꯪꯊꯅ꯫ "ꯅꯪ ꯁꯥꯎꯔꯅꯨ, ꯀꯩꯗꯧꯔꯒꯦ? ꯀꯔꯤ ꯋꯥꯍꯩꯅ ꯅꯪꯕꯨ ꯊꯦꯝꯒꯗꯕꯅꯣ ꯑꯩ ꯈꯪꯗ꯭ꯔꯦ꯫ ꯑꯩꯒꯤ ꯑꯁꯣꯏꯕ ꯑꯃꯅ ꯅꯪꯁꯨ ꯑꯩꯁꯨ ꯋꯥꯃꯤꯟꯅꯔꯦ꯫" "ꯉꯥꯏꯈꯣ, ꯅꯪꯒꯤ ꯋꯥꯗꯣ꯫ ꯅꯪꯒ ꯑꯩꯒ ꯋꯥꯃꯤꯟꯅꯕ ꯍꯥꯏꯗꯤ ꯀꯩꯅꯣ? ꯋꯥꯍꯩ ꯈꯨꯗꯤꯡ ꯑꯩꯁꯦ ꯅꯪꯒ ꯃꯔꯤ ꯂꯩꯅꯕꯒꯨꯝꯅ ꯉꯥꯡꯉꯤꯗꯣ ꯀꯩꯒꯤꯅꯣ? ꯃꯗꯣ ꯈꯨꯗꯛꯁꯤꯗꯒꯤ ꯂꯦꯞꯄꯣ꯫ ꯅꯪꯅ ꯍꯥꯏꯕꯗꯣ ꯑꯩ ꯁꯥꯎꯔꯅꯨ ꯍꯥꯏꯕ ꯅꯠꯇ꯭ꯔꯣ? ꯑꯩ ꯁꯥꯎꯗ꯭ꯔꯦ꯫ ꯌꯥꯔꯕ ꯅꯠꯇ꯭ꯔꯣ? ꯑꯗꯨꯒ ꯃꯁꯤꯃꯁꯨ ꯁꯦꯡꯅ ꯍꯥꯏꯒꯦ ꯇꯥꯎ꯫ ꯍꯥꯟꯅꯗꯩꯁꯨ ꯍꯥꯏꯈ꯭ꯔꯦ, ꯅꯪꯒ ꯑꯩꯒ ꯃꯄꯣꯛꯁꯤꯃꯒꯤ ꯅꯛꯁꯤꯟꯅꯕꯒꯤ ꯃꯪꯂꯥꯟ ꯁꯥꯒꯠꯂꯅꯨ꯫ ꯑꯩꯒꯤ ꯊꯃꯣꯏꯁꯤꯗ ꯅꯪꯒꯤ ꯃꯐꯝ ꯂꯩꯇ꯭ꯔꯦ꯫" ꯀꯜꯂꯤ ꯏꯆꯟꯒꯤ ꯋꯥꯍꯩꯁꯦ꯫ ꯑꯗꯨꯕꯨ ꯀꯜꯂꯕꯁꯨ ꯈꯥꯕꯒꯤ ꯃꯐꯝꯗꯗꯤ ꯑꯣꯏꯅꯔꯤꯕꯅꯤ, ꯏꯆꯟꯅ ꯋꯥꯔꯧꯖꯔꯤꯕꯅꯤ ꯈꯟꯖꯩ꯫ ꯑꯗꯨꯅ ꯇꯞꯅ ꯀꯧꯔꯛꯏ, "ꯏꯆꯟ꯫" "ꯀꯧꯔꯛꯀꯅꯣ!" ꯈꯪꯂꯥꯎ ꯂꯥꯎꯈꯠꯂꯛꯏ꯫ ꯁꯤꯡꯂꯤ ꯄꯨꯝꯕ ꯆꯣꯡꯊꯣꯛꯄ ꯃꯈꯩ ꯂꯥꯎꯔꯛꯂꯤꯕ ꯈꯣꯜꯂꯥꯎꯁꯤꯗ ꯈꯥꯕ ꯏꯆꯟꯕꯨ ꯇꯔꯨ ꯇꯔꯨ ꯌꯦꯡꯖꯔꯛꯏ꯫ ꯒꯥꯔꯤ ꯃꯅꯨꯡꯗ ꯐꯝꯂꯤꯕ ꯑꯍꯦꯟꯕꯁꯨ ꯅꯥꯀꯣꯡꯗ ꯈꯨꯠ ꯊꯝꯃꯤ꯫ ꯏꯆꯟꯅ ꯂꯥꯎꯈꯤꯕꯒꯤ ꯈꯣꯟꯊꯥꯡꯗꯨ ꯌꯧꯐꯥꯠꯂꯛꯇ꯭ꯔꯤꯕ ꯅꯣꯡꯗꯥꯏꯔꯦꯝꯕꯒꯤ ꯅꯥꯀꯣꯡꯗꯁꯨ ꯌꯩꯔꯔꯦ꯫ ꯕꯨꯂꯦꯠꯇꯨ ꯈꯥꯕꯗ ꯇꯛꯈꯥꯏꯗꯧꯕꯩ ꯃꯑꯣꯡꯗ ꯊꯧꯖꯤꯜꯂꯛꯂꯒ ꯈꯥꯝꯃꯤ꯫ ꯁꯥꯍꯨꯝ ꯑꯃꯗ ꯀꯨꯝꯊꯔꯛꯂꯒ ꯈꯥꯕꯒꯤ ꯈꯧꯔꯤꯗ ꯇꯥꯞ ꯄꯥꯏ꯫ ꯑꯍꯦꯟꯕꯒ ꯇꯌꯥꯜꯒ ꯐꯟ ꯐꯟ ꯆꯣꯡꯊꯔꯛꯂꯒ ꯑꯅꯤꯗꯨ ꯆꯤꯡꯊꯣꯛꯅꯕ ꯇꯧꯔꯛꯏ꯫ ꯇꯌꯥꯜꯅ, "ꯑꯗꯨꯃꯥꯏꯅ ꯇꯧꯅꯨ ꯅꯣꯡꯗꯥꯏꯔꯦꯝꯕ꯫" ꯑꯍꯦꯟꯕꯅ, "ꯅꯣꯏꯅꯤ ꯈꯠꯅꯒꯅꯨ꯫" ꯍꯥꯏꯖꯔꯤꯕꯁꯨ ꯑꯅꯤꯗꯨꯅ ꯇꯥꯕꯤꯗꯦ꯫ ꯂꯥꯛꯇꯨꯅ ꯏꯟꯊꯣꯛꯄꯤꯔꯛꯏ꯫ ꯈꯥꯕꯒꯤ ꯈꯧꯔꯤꯗꯨ ꯊꯥꯗꯣꯛꯂꯔꯣꯏ ꯃꯇꯥꯒꯨꯝ ꯆꯦꯠꯅ ꯄꯥꯏꯔꯒ ꯅꯣꯡꯗꯥꯏꯔꯦꯝꯕꯅ ꯁꯞꯇ꯭ꯔ ꯑꯃꯗ ꯉꯪꯗꯨꯅ ꯂꯥꯎꯈꯠꯂꯛꯏ, "ꯅꯪꯒꯨꯝꯕꯅ ꯃꯉꯣꯟꯗ ꯑꯌꯦꯠꯄ ꯄꯤꯕ ꯌꯥꯕ꯭ꯔꯥ?" ꯈꯥꯕꯅ, "ꯅꯪ ꯀꯔꯤ ꯑꯣꯏꯔꯤꯒꯦ?" ꯅꯣꯡꯗꯥꯏꯔꯦꯝꯕꯕꯨ ꯈꯪꯒꯤꯟ ꯏꯟꯊꯣꯔꯛꯂꯒ ꯁꯪꯒꯠꯂꯛꯏ꯫ ꯈꯥꯕꯅ ꯏꯟꯊꯣꯔꯛꯄꯗ ꯅꯣꯡꯗꯥꯏꯔꯦꯝꯕꯗꯨ ꯏꯆꯟꯗ ꯊꯦꯡꯖꯤꯜꯂꯤ꯫ ꯇꯨꯡ ꯍꯜꯂꯤ ꯏꯆꯟ꯫ ꯏꯆꯟꯕꯨ ꯌꯦꯡꯂꯒ ꯅꯣꯡꯗꯥꯏꯔꯦꯝꯕꯅ, "ꯅꯪ ꯁꯣꯛꯄ꯭ꯔꯥ?" ꯄꯥꯎꯈꯨꯝ ꯄꯤꯔꯛꯄ ꯉꯥꯏꯔꯨꯗꯦ꯫ ꯏꯆꯟ ꯇꯨꯗꯦ ꯈꯪꯂꯕꯗ ꯈꯥꯕꯗ ꯑꯣꯟꯁꯤꯟꯈ꯭ꯔꯦ꯫ "ꯑꯩ ꯑꯣꯏꯅꯤꯡꯕ ꯑꯣꯏꯔꯤ, ꯅꯪ ꯀꯩꯗꯧꯒꯦ ꯍꯥꯏꯕꯅꯣ?" ꯇꯌꯥꯜꯅ ꯑꯅꯤꯗꯨꯕꯨ ꯈꯥꯝꯖꯤꯟꯅꯕ ꯍꯣꯠꯅꯔꯛꯏ꯫ "ꯇꯧꯅꯨꯗ ꯅꯣꯏ ꯑꯅꯤ, ꯑꯉꯥꯡꯁꯨ ꯅꯠꯇꯦ, ꯌꯥꯝ ꯂꯦꯝꯗꯦ꯫" ꯑꯍꯦꯟꯕꯗꯤ ꯈꯥꯝꯂꯕꯁꯨ ꯇꯥꯕꯤꯔꯣꯏ ꯈꯪꯕꯅ ꯁꯪꯒꯠꯅꯔꯤꯕ ꯑꯅꯤꯗꯨ ꯌꯦꯡꯂꯒ ꯂꯦꯞꯇꯨꯅ ꯂꯩꯈ꯭ꯔꯦ꯫ ꯈꯥꯕꯁꯨ ꯃꯨꯛꯂꯒ, "ꯊꯥꯏꯅ ꯅꯪꯅ ꯑꯩꯕꯨ ꯑꯄꯪꯕ ꯁꯤꯈ꯭ꯔꯕꯁꯨ, ꯍꯧꯖꯤꯛꯇꯤ ꯑꯩꯈꯣꯏ ꯑꯅꯤꯒꯤ ꯃꯔꯛꯇ ꯅꯪꯅ ꯍꯟꯖꯛ ꯉꯥꯛꯆꯛ ꯁꯥꯕ ꯌꯥꯔꯣꯏ꯫" ꯅꯣꯀ꯭ꯔꯦꯝ ꯍꯥꯏꯒꯦꯝꯅꯔꯛꯏ꯫ ꯅꯣꯡꯗꯥꯏꯔꯦꯝꯕ ꯃꯥꯒꯤ ꯎꯁꯤꯠꯇꯕ ꯃꯇꯧꯗꯨ ꯇꯧꯔꯛꯏ꯫ "ꯑꯩ ꯍꯤꯡꯂꯤꯉꯩꯗ ꯅꯣꯏꯅꯤ ꯊꯨꯡꯅꯕꯗꯤ ꯅꯀꯣꯛ ꯃꯆꯥꯗꯨꯗ ꯁꯥꯒꯠꯂꯨꯔꯅꯨ ꯏꯕꯨꯡꯉꯣ꯫" "ꯑꯣ, ꯑꯗꯨꯗꯤ ꯉꯁꯤ ꯑꯩꯈꯣꯏꯅꯤ ꯆꯦꯜꯂꯅꯤ, ꯅꯪꯅ ꯊꯤꯡꯕ ꯉꯝꯕ꯭ꯔꯥ ꯌꯦꯡꯒꯦ꯫" "ꯑꯁꯦꯡꯕꯩꯔꯣ?" ꯆꯤꯝꯕꯥꯟ ꯆꯤꯡꯂꯒ ꯄꯤꯁꯨꯝ ꯅꯥꯝꯃ ꯏꯟꯈꯠꯂꯤ꯫ ꯅꯣꯡꯗꯥꯏꯔꯦꯝꯕꯒꯤ ꯃꯇꯧꯁꯤꯗ ꯂꯩꯕ ꯌꯥꯗ꯭ꯔꯦ ꯈꯥꯕꯗꯣ꯫ ꯃꯤ ꯎꯁꯤꯠꯇꯕ, ꯃꯤ ꯀꯔꯦꯝꯅꯕ, ꯁꯛ ꯇꯥꯈꯠꯄꯗ ꯃꯃꯤꯡ ꯆꯠꯂꯛꯄ ꯃꯤꯁꯛꯅꯤ ꯅꯣꯡꯗꯥꯏꯔꯦꯝꯕ꯫ ꯍꯩꯅꯈꯤꯕ ꯃꯑꯣꯡ ꯃꯇꯧ ꯄꯨꯝꯅꯃꯛ ꯊꯥꯗꯣꯛꯈ꯭ꯔꯕꯅꯤ, ꯁꯦꯝꯗꯣꯛꯂꯕꯅꯤ꯫ ꯐꯤꯕꯝꯅ, ꯃꯇꯝꯅ ꯌꯥꯝꯅ ꯂꯦꯝꯕ ꯃꯤꯁꯛ ꯑꯃꯒꯤ ꯁꯛꯂꯣꯟ ꯂꯧꯕ ꯉꯝꯈ꯭ꯔꯕꯅꯤ꯫ ꯑꯗꯨꯕꯨ ꯏꯆꯟ ꯑꯃꯗꯤ ꯈꯥꯕ ꯑꯅꯤꯒꯤ ꯃꯐꯝꯗꯗꯤ ꯃꯥꯒꯤ ꯍꯩꯅꯕꯤꯗꯨ ꯂꯦꯞꯇ꯭ꯔꯤ, ꯑꯗꯨꯃꯛ ꯎꯠꯊꯣꯛꯂꯤ꯫ ꯅꯨꯄꯥ ꯑꯅꯤꯗꯨꯅ ꯃꯥꯒꯤꯗꯃꯛ ꯂꯝꯖꯥꯎꯗ ꯁꯪꯒꯠꯅꯔꯛꯄꯗꯨ ꯃꯩ ꯍꯧꯔꯦ ꯏꯆꯟ꯫ ꯅꯣꯡꯗꯥꯏꯔꯦꯝꯕꯕꯨ ꯆꯤꯡꯊꯣꯛꯂꯒ ꯅꯨꯄꯥ ꯑꯅꯤꯗꯨꯒꯤ ꯃꯌꯥꯏꯗ ꯂꯦꯞꯁꯤꯜꯂꯛꯏ꯫ ꯃꯤꯀꯨꯞꯁꯤꯒꯤ ꯃꯇꯧꯁꯤꯃ ꯃꯃꯥꯡꯊꯛꯇꯁꯨ ꯊꯣꯛꯈ꯭ꯔꯕꯅꯤ꯫ ꯀꯣꯂꯦꯖ ꯌꯨꯅꯤꯐꯣꯔꯝꯗ ꯅꯨꯄꯥ ꯑꯅꯤꯗꯨꯅ ꯐꯨꯅꯔꯛꯂꯕꯗ ꯏꯆꯟ ꯑꯅꯤꯗꯨꯒꯤ ꯃꯌꯥꯏꯗ ꯃꯤꯀꯨꯞꯁꯤꯒꯨꯝ ꯂꯦꯞꯈꯤꯕꯅꯤ꯫ ꯑꯉꯥꯡ ꯑꯣꯏꯔꯤꯉꯩ ꯀꯦꯖꯨꯋꯦꯜ ꯗ꯭ꯔꯦꯁꯇꯁꯨ ꯅꯨꯄꯥ ꯑꯅꯤꯗꯨꯅ ꯈꯠꯅꯔꯛꯂꯕꯗ ꯏꯆꯟ ꯑꯅꯤꯗꯨꯒꯤ ꯃꯌꯥꯏꯗ ꯂꯦꯞꯈꯤꯕꯅꯤ꯫ ꯑꯍꯦꯟꯕꯒ ꯗꯌꯥꯜꯒꯅ ꯑꯣꯏꯔꯤꯕ ꯐꯤꯕꯝꯗꯨ ꯃꯤꯠ ꯆꯣꯏꯊꯣꯛꯇꯅ ꯌꯦꯡꯂꯤ꯫ ꯃꯈꯣꯏ ꯑꯅꯤꯒꯤ ꯃꯤꯠꯅꯁꯨ ꯃꯤꯀꯨꯞꯁꯤꯗ ꯎꯔꯤꯕ ꯐꯤꯕꯝꯁꯤꯒ ꯆꯞ ꯃꯥꯟꯅꯕ ꯊꯧꯗꯣꯛꯁꯤꯡ ꯎꯈꯤꯕꯅꯤ꯫ ꯅꯨꯄꯥ ꯑꯅꯤꯃꯛꯇ ꯆꯞ ꯃꯥꯟꯅꯅ ꯏꯆꯟꯅ ꯆꯩꯔꯛꯏ꯫ "ꯅꯈꯣꯏ ꯑꯅꯤꯃꯛ ꯑꯩꯒꯤ ꯄꯨꯟꯁꯤꯗ ꯀꯔꯤꯁꯨ ꯑꯣꯏꯗꯦ꯫ ꯑꯩꯒꯤꯗꯃꯛ ꯅꯈꯣꯏ ꯑꯅꯤꯅ ꯈꯠꯅꯕꯩ ꯃꯊꯧ ꯇꯥꯗꯦ꯫" ꯈꯥꯕꯅ, "ꯅꯪꯒꯤ ꯄꯨꯟꯁꯤꯗ ꯑꯩ ꯃꯊꯧ ꯇꯥꯗ꯭ꯔꯕꯁꯨ ꯑꯩꯒꯤ ꯄꯨꯟꯁꯤꯗ ꯅꯪ ꯃꯊꯧ ꯇꯥꯏ꯫ ꯑꯩꯒ ꯅꯪꯒ ꯍꯤꯡꯃꯤꯟꯅꯕ ꯄꯥꯝꯃꯤ꯫" ꯅꯣꯡꯗꯥꯏꯔꯦꯝꯕꯅ ꯈꯥꯕꯗ ꯈꯨꯗꯣꯝꯕꯤ ꯁꯤꯡꯂꯛꯏ꯫ "ꯍꯩ, ꯅꯪ!" ꯁꯤꯡꯂꯛꯂꯤꯕ ꯈꯨꯗꯣꯝꯕꯤꯗꯨ ꯏꯆꯟꯅ ꯐꯠ ꯀꯟꯊꯩ꯫ "ꯅꯪ ꯌꯥꯝ ꯐꯥꯎꯕ꯭ꯔꯥ? ꯍꯥ? ꯊꯣꯛꯂꯤꯕ ꯈꯨꯗꯤꯡꯃꯛꯀꯤ ꯍꯧꯔꯛꯐꯝꯁꯦ ꯅꯪꯅꯤ꯫ ꯊꯣꯛꯂꯤꯕ ꯈꯨꯗꯤꯡꯃꯛꯀꯤ ꯑꯔꯥꯟꯕꯁꯦ ꯑꯩꯅ ꯇꯥꯗꯧꯔꯤꯕ꯭ꯔꯥ?" ꯅꯣꯛꯐꯦꯠ ꯇꯧꯔꯒ ꯅꯣꯡꯗꯥꯏꯔꯦꯝꯕꯅ ꯏꯆꯟꯗ ꯑꯣꯟꯁꯤꯜꯂ ꯍꯪꯂꯛꯏ꯫ ꯄꯥꯎꯈꯨꯝ ꯄꯤꯔꯛꯇꯦ, ꯃꯤꯠꯇꯒꯤ ꯁꯨꯛꯂꯒ ꯌꯦꯡꯂꯤ꯫ ꯍꯪꯂꯤꯕ ꯋꯥꯍꯪꯗꯨꯒꯤ ꯄꯥꯎꯈꯨꯝꯗꯤ ꯈꯥꯕꯅ ꯄꯤꯔꯛꯏ꯫ "ꯃꯗꯨ ꯅꯁꯥꯅ ꯈꯪꯖꯗꯕ꯭ꯔꯣ? ꯑꯩꯈꯣꯏꯅꯤꯒꯤ ꯊꯃꯣꯏ ꯊꯨꯒꯥꯏꯕꯒꯤ ꯃꯍꯩ ꯅꯪꯁꯨ ꯐꯪꯂꯛꯈꯤꯅꯤ꯫ ꯑꯩꯅ ꯏꯆꯟꯕꯨ ꯊꯃꯣꯏ ꯁꯦꯡꯅ ꯅꯨꯡꯁꯤꯕꯃꯛꯇ ꯑꯣꯏꯔꯗꯤ ꯅꯪꯁꯨ ꯑꯩꯅ ꯈꯥꯡꯂꯤꯕ ꯃꯩꯆꯥꯛꯁꯤꯗꯒꯤ ꯁꯔꯨꯛ 100 ꯍꯦꯟꯅ ꯍꯦꯟꯒꯠꯅ ꯐꯪꯕ ꯑꯣꯏꯌꯨ꯫" ꯅꯣꯡꯗꯥꯏꯔꯦꯝꯕ ꯍꯦꯟꯅ ꯅꯣꯛꯐꯦꯠ ꯇꯧꯔꯛꯏ ꯏꯆꯟꯒꯤ ꯃꯤꯠ ꯑꯅꯤꯗꯨꯗ ꯌꯦꯡꯂꯒ꯫ "ꯃꯥꯅ ꯍꯥꯏꯔꯤꯁꯦ ꯌꯥꯔꯕꯣ?" ꯈꯥꯕꯅ, "ꯅꯪ ꯆꯠꯈ꯭ꯔꯣ, ꯏꯕꯥꯅꯤ ꯊꯃꯣꯏꯒꯤ ꯑꯣꯏꯕ, ꯂꯅꯥꯏꯒꯤ ꯑꯣꯏꯕ ꯋꯥꯔꯤ ꯁꯥꯟꯅꯍꯧꯒꯦ꯫" "ꯑꯩꯅ ꯆꯠꯇ꯭ꯔꯕꯗꯤ?" ꯉꯛ ꯍꯦꯟꯅ ꯊꯦꯛꯀꯠꯂꯛꯏ ꯅꯣꯡꯗꯥꯏꯔꯦꯝꯕ꯫ ꯏꯆꯟ ꯃꯤꯠ ꯈꯖꯤꯛ ꯈꯨꯖꯤꯜꯂꯨꯏ꯫ ꯅꯣꯡꯗꯥꯏꯔꯦꯝꯕ ꯎꯏ ꯃꯗꯨ꯫ ꯈꯥꯕꯅ, "ꯅꯪꯅ ꯆꯠꯇ꯭ꯔꯕꯅꯤꯅ ꯑꯩꯈꯣꯏ ꯑꯣꯏꯅ ꯆꯠꯄ ꯍꯥꯏꯕꯗꯨꯅꯤ꯫" ꯏꯆꯟꯕꯨ ꯆꯤꯡꯒꯦ ꯍꯥꯏꯕꯒꯨꯝ ꯈꯨꯠ ꯊꯥꯡꯒꯠꯂꯛꯏ ꯈꯥꯕ꯫ ꯑꯗꯨꯕꯨ ꯅꯣꯡꯗꯥꯏꯔꯦꯝꯕꯅ ꯈꯨꯠꯂꯩ ꯊꯨꯅ ꯏꯆꯟꯕꯨ ꯆꯤꯡꯊꯣꯛꯂꯒ ꯈꯥꯕꯕꯨ ꯗꯛ ꯏꯟꯊꯣꯛꯈꯤ꯫ ꯈꯥꯕꯕꯨ ꯑꯍꯦꯟꯕꯅ ꯇꯨꯗꯅꯕ ꯉꯥꯛꯏ꯫ ꯅꯣꯡꯗꯥꯏꯔꯦꯝꯕꯅ ꯃꯨꯛꯂꯒ ꯈꯥꯕꯗ ꯍꯥꯏꯔꯛꯏ, "ꯂꯩꯔꯝꯃꯨ, ꯑꯩ ꯑꯃꯨꯛ ꯍꯜꯂꯛꯈꯤꯅꯤ꯫" ꯏꯆꯟꯕꯨ ꯆꯤꯡꯂꯒ ꯃꯥꯒꯤ ꯃꯅꯥꯛꯇ ꯄꯨꯁꯤꯟꯈꯤ꯫ ꯈꯥꯕꯅ ꯈꯥꯝꯒꯦ ꯇꯧꯔꯛꯄꯗ ꯑꯍꯦꯟꯕꯅ ꯐꯥꯖꯤꯜꯂꯒ ꯊꯝꯈ꯭ꯔꯦ꯫ ꯏꯆꯟꯗ ꯅꯣꯡꯗꯥꯏꯔꯦꯝꯕꯅ ꯍꯪꯉꯤ, "ꯒꯥꯔꯤ ꯁꯣꯗꯤ?" ꯈꯨꯝꯗꯦ꯫ ꯁꯥꯎꯅ ꯌꯦꯡꯂꯤ ꯑꯗꯨꯃꯛ ꯅꯣꯡꯗꯥꯏꯔꯦꯝꯕꯕꯨ꯫ ꯗꯌꯥꯜꯅ, "ꯀꯗꯥꯏ ꯆꯠꯇꯣꯏꯅꯣ? ꯑꯩꯅ ꯀꯃꯥꯏꯅ ꯇꯧꯕ?" ꯍꯪꯂꯤꯕꯗꯨ ꯇꯥꯔꯤꯕ꯭ꯔꯥ ꯇꯥꯗꯕ꯭ꯔꯥ ꯈꯪꯗꯦ꯫ ꯏꯆꯟꯒꯤ ꯒꯥꯔꯤ ꯁꯣꯗꯨ ꯊꯤꯔꯛꯏ꯫ ꯒꯥꯔꯤꯗꯨ ꯁꯠꯇꯣꯛꯇꯅ ꯌꯥꯎꯔꯤꯕꯗꯨ ꯎꯔꯕꯗ ꯀꯥꯈꯠꯈ꯭ꯔꯦ꯫ ꯑꯗꯨꯒ ꯊꯧꯅꯕꯁꯨ ꯁꯦꯝ ꯁꯥꯔꯛꯏ꯫ ꯏꯆꯟꯅ ꯇꯣꯡꯈꯠꯂꯛꯎ ꯍꯥꯏꯕꯒꯨꯝ ꯃꯉꯛ ꯂꯩꯊꯣꯛꯇꯨꯅ ꯌꯦꯡꯂꯛꯏ꯫ ꯇꯣꯡꯈꯠꯂꯛꯇ꯭ꯔꯕꯗ ꯀꯨꯝꯊꯔꯛꯂꯒ ꯌꯥꯔꯛꯇ ꯉꯪꯗꯨꯅ ꯏꯆꯟꯇꯃꯛ ꯇꯥꯍꯜꯂꯒ, "ꯌꯥꯝ ꯂꯦꯝꯅ ꯆꯠꯁꯦ ꯍꯥꯏꯔꯗꯤ ꯋꯥ ꯉꯥꯡꯅꯒꯨꯝꯁꯦ꯫ ꯑꯩꯕꯨ ꯁꯥꯎꯍꯜꯂꯛꯀꯅꯨ, ꯑꯐꯕ ꯀꯩꯁꯨ ꯑꯣꯏꯔꯣꯏ꯫" ꯁꯤꯇꯃꯛ ꯍꯥꯏꯔꯝꯂꯒ ꯑꯃꯨꯛ ꯁꯦꯝ ꯁꯥꯈ꯭ꯔꯦ ꯗ꯭ꯔꯥꯏꯚꯔ ꯑꯣꯏꯅꯕꯒꯤꯗꯃꯛ꯫ ꯏꯆꯟꯁꯨ ꯇꯞꯅ ꯇꯣꯡꯈꯠꯈ꯭ꯔꯦ꯫ ꯃꯥꯅ ꯅꯣꯡꯗꯥꯏꯔꯦꯝꯕꯒꯤ ꯇꯨꯡꯗ ꯐꯝꯈꯤꯕꯗ ꯈꯥꯕ ꯈꯝꯕꯜꯂꯛꯏ꯫ ꯊꯋꯥꯏ ꯆꯥꯛꯂꯛꯏ, ꯂꯩꯇꯥꯐꯝ ꯈꯪꯂꯛꯇꯦ꯫ ꯅꯣꯡꯗꯥꯏꯔꯦꯝꯕꯁꯨ ꯈꯪꯉꯤ ꯈꯥꯕ ꯈꯝꯕꯜꯂꯦ ꯍꯥꯏꯕ꯫ ꯇꯧꯒꯦ ꯃꯇꯥꯒꯨꯝ ꯒꯥꯔꯤꯗꯣ ꯈꯪꯊꯧ ꯊꯧꯒꯦ ꯇꯧꯏ꯫ ꯈꯨꯠ ꯑꯅꯤꯃꯛ ꯇꯝꯄꯥꯛꯇ ꯊꯝꯂꯝꯕꯤ ꯏꯆꯟꯗꯣ ꯇꯥꯍꯧꯒꯦ ꯇꯧꯏ꯫ ꯄꯥꯈꯠꯂꯗꯨꯅ ꯅꯣꯡꯗꯥꯏꯔꯦꯝꯕꯒꯤ ꯂꯦꯡꯖꯨꯝꯗ ꯈꯨꯠ ꯊꯝꯂꯒ ꯐꯨꯔꯤꯠꯇ ꯌꯥꯜꯂꯤ꯫ ꯅꯨꯄꯤ ꯃꯥꯅ ꯅꯨꯄꯥ ꯃꯥꯒꯤ ꯂꯦꯡꯕꯥꯜꯗ ꯈꯨꯠ ꯊꯝꯂꯕꯁꯨ ꯅꯨꯄꯥ ꯃꯥꯕꯨ ꯁꯥꯎꯅ ꯌꯦꯡꯕꯗꯤ ꯂꯦꯞꯇꯦ꯫ ꯅꯣꯡꯗꯥꯏꯔꯦꯝꯕꯗꯤ ꯃꯗꯨ ꯎꯁꯤꯟꯅꯗꯦ꯫ ꯏꯆꯟꯅ ꯃꯥꯒꯤ ꯂꯦꯡꯕꯥꯜꯗ ꯄꯥꯏꯔꯛꯂꯤꯕꯗꯣ ꯃꯉꯛ ꯂꯩꯊꯗꯨꯅ ꯌꯦꯡ ꯌꯦꯡꯂꯒ ꯈꯥꯕꯗ ꯀꯂꯛ ꯄꯦꯟꯖꯧ ꯍꯥꯏꯕꯒꯨꯝ ꯃꯤꯆꯤꯅ ꯌꯦꯡꯂꯝꯂꯒ ꯏꯆꯟꯕꯨ ꯄꯨꯗꯨꯅ ꯆꯠꯈꯤ꯫ ꯆꯠꯂꯝꯗꯥꯏꯗ ꯑꯁꯨꯝꯅꯁꯨ ꯍꯥꯏꯔꯝꯃꯤ ꯗꯌꯥꯜꯗ, "ꯉꯥꯏꯔꯝꯃꯣ, ꯃꯆꯤ ꯂꯦꯡꯉꯝꯒꯅꯨ, ꯀꯨꯝꯍꯩ ꯇꯧꯒꯦ ꯉꯁꯤ꯫"